ꯐꯤꯜꯝ ꯑꯁꯤꯒꯤ ꯑꯍꯥꯟꯕ ꯁꯤꯟꯗ ꯑꯩꯈꯣꯏꯅ ꯁꯃꯨꯗ꯭ꯔꯗ ꯃꯍꯤꯛ ꯈꯔ ꯎꯔꯛꯑꯦ꯫ ꯃꯈꯣꯏ ꯑꯁꯤ ꯂꯩꯀꯪꯂꯣꯝꯗ ꯂꯥꯛꯂꯝꯃꯤ, ꯑꯗꯨꯒ ꯃꯈꯣꯏ ꯑꯁꯤꯒꯤ ꯃꯃꯤꯡ ꯑꯁꯤꯅ ꯄꯦꯔꯥꯁꯥꯏꯠ ꯍꯥꯏꯅ ꯊꯣꯜꯂꯝꯃꯤ꯫ ꯑꯗꯨꯒꯤ ꯃꯇꯨꯡꯗ ꯅꯨꯃꯤꯗꯥꯡꯗ ꯅꯨꯄꯥ ꯑꯃ ꯃꯍꯥꯛꯀꯤ ꯅꯨꯄꯤꯒ ꯇꯨꯝꯃꯤꯟꯅꯔꯝꯃꯤ꯫ ꯑꯗꯨꯒꯤ ꯃꯇꯝ ꯑꯗꯨꯗ ꯄꯦꯔꯥꯁꯥꯏꯠ ꯑꯗꯨ ꯂꯥꯛꯇꯨꯅ ꯃꯍꯥꯛꯀꯤ ꯃꯅꯥꯀꯣꯡ ꯑꯗꯨꯗ ꯆꯪꯁꯤꯟꯈꯤꯔꯝꯃꯤ꯫ ꯑꯗꯨꯗꯒꯤ ꯃꯍꯥꯛ ꯌꯥꯝꯅ ꯈꯥꯡꯕ ꯉꯝꯗꯕ ꯅꯥꯕ ꯑꯃ ꯐꯥꯎꯔꯝꯃꯤ꯫ ꯑꯗꯨꯒꯤ ꯃꯇꯨꯡ ꯉꯥꯏꯍꯥꯛ ꯂꯩꯔꯒ ꯑꯗꯨ ꯅꯣꯔꯃꯦꯜ ꯑꯣꯏꯗꯨꯅ ꯑꯃꯨꯛ ꯃꯥ ꯇꯨꯝꯈꯤꯔꯝꯃꯤ꯫ ꯃꯊꯪꯒꯤ ꯁꯤꯟꯗ ꯅꯨꯄꯥ ꯃꯆꯥ ꯑꯃ ꯇꯨꯝꯃꯝꯃꯤ꯫ ꯃꯍꯥꯛꯀꯤ ꯃꯃꯤꯡ ꯑꯁꯤ ꯁꯦꯟꯖꯤ ꯀꯧꯏ꯫ ꯃꯥꯅ ꯏꯌꯥꯔꯐꯣꯟ ꯍꯥꯞꯄꯒ ꯏꯁꯩ ꯇꯥꯗꯨꯅ ꯇꯨꯝꯂꯝꯃꯤ꯫ ꯑꯗꯨꯗ ꯄꯦꯔꯥꯁꯥꯏꯠ ꯑꯗꯨ ꯃꯥꯒꯤ ꯃꯅꯥꯀꯣꯡ ꯑꯗꯨꯗ ꯆꯪꯅꯅꯕ ꯍꯣꯠꯅꯔꯝꯃꯤ, ꯑꯗꯨꯕꯨ ꯆꯪꯕ ꯉꯝꯂꯝꯗꯦ꯫ ꯑꯗꯨꯗꯒꯤ ꯃꯥꯒꯤ ꯃꯅꯥꯇꯣꯟꯂꯣꯝꯗ ꯂꯥꯛꯇꯨꯅ ꯃꯅꯥꯇꯣꯟ ꯃꯅꯨꯡꯗ ꯆꯪꯂꯝꯃꯤ꯫ ꯑꯗꯨꯗ ꯁꯦꯟꯖꯤꯅ ꯃꯗꯨꯕꯨ ꯍꯥꯛꯊꯤ ꯈꯜꯂꯝꯃꯤ꯫ ꯇꯤꯟ ꯑꯃ ꯑꯣꯏꯔꯕꯣꯏ ꯅꯤꯡꯗꯨꯅ ꯃꯥꯅ ꯐꯥꯔꯒ ꯑꯗꯨꯕꯨ ꯂꯪꯊꯣꯛꯂꯝꯃꯤ꯫ ꯑꯗꯨꯒ ꯑꯃꯨꯛ ꯃꯥꯅ ꯇꯤꯟ ꯑꯗꯨꯕꯨ ꯍꯥꯠꯀꯦ ꯍꯥꯏꯗꯨꯅ ꯇꯧꯕ ꯃꯇꯝꯗ ꯇꯤꯟ ꯑꯗꯨ ꯃꯥꯒꯤ ꯃꯈꯨꯠ ꯃꯅꯨꯡꯗ ꯆꯪꯈꯤꯔꯝꯃꯤ꯫ ꯑꯗꯨꯗ ꯃꯥꯅ ꯀꯟꯅ ꯃꯈꯨꯠꯇꯨꯗ ꯐꯥꯗꯨꯅ ꯍꯣꯠꯅꯔꯤꯉꯩꯗꯨꯗ ꯃꯥꯒꯤ ꯃꯃꯥꯁꯨ ꯆꯪꯉꯛꯂꯝꯃꯤ꯫ ꯃꯃꯥꯗ ꯃꯥꯅ ꯌꯦꯡꯍꯜꯂꯝꯃꯤ, ꯑꯗꯨꯕꯨ ꯃꯃꯥꯅ ꯌꯦꯡꯕ ꯃꯇꯝꯗꯗꯤ ꯑꯗꯨ ꯅꯣꯔꯃꯦꯜ ꯑꯣꯏꯔꯝꯃꯤ, ꯀꯔꯤꯁꯨ ꯇꯧꯔꯝꯈꯤꯗ꯭ꯔꯦ꯫ ꯅꯦꯛꯁ ꯗꯦ ꯃꯣꯔꯅꯤꯡꯗ ꯁꯦꯟꯖꯤ ꯕ꯭ꯔꯦꯛꯐꯥꯁ ꯆꯥꯅꯕꯒꯤꯗꯃꯛꯇ ꯐꯝꯃꯝꯃꯤ꯫ ꯃꯃꯥꯅ ꯕ꯭ꯔꯦꯛꯐꯥꯁ ꯄꯤꯔꯛꯂꯝꯃꯤ꯫ ꯑꯗꯨꯒꯤ ꯃꯇꯝ ꯑꯗꯨꯗ ꯃꯥꯒꯤ ꯃꯈꯨꯠꯇꯨ ꯃꯥꯅ ꯀꯔꯤꯒꯨꯝꯕ ꯑꯃ ꯇꯧꯕꯒꯤ ꯇꯥꯏꯞꯇ ꯇꯧꯔꯝꯃꯤ꯫ ꯑꯗꯨꯒ ꯁꯣꯝ ꯅꯥꯀꯟ ꯑꯃꯗꯅ ꯉꯁꯥꯏ ꯅꯨꯃꯤꯗꯥꯡꯗ ꯃꯅꯥꯀꯣꯡꯗ ꯇꯤꯟ ꯆꯪꯈꯤꯕ ꯅꯨꯄꯥ ꯑꯗꯣ ꯂꯦꯞꯇꯨꯅ ꯂꯩꯔꯝꯃꯤ꯫ ꯑꯗꯨꯒ ꯃꯥꯒꯤ ꯅꯨꯄꯤꯒꯤ ꯃꯅꯥꯛꯇ ꯃꯥ ꯂꯥꯛꯂꯝꯃꯤ꯫ ꯑꯗꯨꯒ ꯃꯍꯥꯛꯀꯤ ꯃꯃꯥꯏ ꯑꯗꯨ ꯄꯨꯔꯥ ꯍꯥꯡꯗꯣꯛꯂꯝꯃꯤ꯫ ꯃꯗꯨꯕꯨ ꯌꯦꯡꯕꯗ ꯌꯥꯝꯅ ꯀꯤꯅꯤꯡꯉꯥꯏ ꯁꯛꯇꯝ ꯑꯃ ꯑꯣꯏꯔꯝꯃꯤ꯫ ꯑꯗꯨꯒꯤ ꯃꯇꯨꯡꯗ ꯃꯥꯅ ꯃꯥꯒꯤ ꯅꯨꯄꯤꯒꯤ ꯃꯀꯣꯛ ꯑꯗꯨ ꯀꯛꯊꯠꯇꯨꯅ ꯆꯥꯊꯣꯛꯂꯝꯃꯤ꯫ ꯃꯁꯤ ꯄꯨꯝꯕ ꯑꯁꯤ ꯉꯁꯥꯏ ꯄꯦꯔꯥꯁꯥꯏꯠ ꯑꯗꯨꯅ ꯊꯣꯛꯍꯜꯂꯤꯕ ꯉꯥꯛꯇꯅꯤ꯫ ꯑꯗꯨꯒꯤ ꯃꯇꯨꯡꯗ ꯁꯦꯟꯖꯤꯅ ꯃꯥꯒꯤ ꯁ꯭ꯀꯨꯜꯗ ꯆꯠꯂꯝꯃꯤ꯫ ꯑꯗꯨꯗ ꯃꯥꯒꯤ ꯐ꯭ꯔꯦꯟ ꯑꯃꯒ ꯊꯦꯡꯅꯔꯝꯃꯤ꯫ ꯃꯥꯒꯤ ꯐ꯭ꯔꯦꯟ ꯑꯗꯨꯅ ꯁꯦꯟꯖꯤꯒꯤ ꯃꯑꯣꯡ ꯃꯇꯧ ꯑꯁꯤꯗ ꯅꯍꯥ ꯃꯈꯩꯒ ꯃꯥꯟꯅꯗꯕ ꯇꯣꯉꯥꯟ ꯇꯣꯉꯥꯟꯕ ꯃꯑꯣꯡ ꯑꯃ ꯎꯔꯝꯃꯤ꯫ ꯁ꯭ꯀꯨꯜ ꯌꯧꯔꯕ ꯀꯥꯟꯗꯁꯨ ꯃꯥꯒꯤ ꯃꯈꯨꯠ ꯑꯗꯨꯅ ꯇꯣꯞ ꯇꯣꯞꯄ ꯄꯋꯥꯔ ꯑꯃ ꯌꯥꯎꯔꯝꯃꯤ꯫ ꯑꯗꯨꯗ ꯃꯍꯥꯛ ꯑꯁꯤꯅ ꯃꯌꯨꯝ ꯌꯧꯔꯛꯄ ꯀꯥꯟꯗ ꯃꯥꯒꯤ ꯃꯈꯨꯠ ꯑꯗꯨ ꯀꯛꯊꯠꯆꯅꯕ ꯇꯧꯔꯝꯃꯤ꯫ ꯑꯗꯨꯕꯨ ꯃꯥꯒꯤ ꯈꯨꯠ ꯑꯗꯨꯅ ꯂꯦꯡꯂꯛꯇꯨꯅ ꯃꯗꯨꯕꯨ ꯊꯤꯡꯂꯝꯃꯤ꯫ ꯑꯗꯨꯒ ꯌꯦꯡꯅ ꯌꯦꯡꯅ ꯃꯥꯒꯤ ꯃꯈꯨꯠ ꯑꯗꯨ ꯌꯥꯝꯅ ꯅꯥꯇꯩ ꯆꯥꯗꯕ ꯀ꯭ꯔꯤꯆꯔ ꯑꯃꯗ ꯑꯣꯟꯈꯤꯔꯝꯃꯤ꯫ ꯑꯗꯨꯒ ꯁꯦꯟꯖꯤꯒ ꯋꯥꯔꯤ ꯁꯥꯔꯝꯃꯤ꯫ ꯑꯗꯨꯒ ꯁꯦꯟꯖꯤꯒꯤ ꯕꯨꯛꯁꯤꯡ ꯑꯗꯨꯁꯨ ꯃꯥꯅ ꯂꯣꯏꯅ ꯐꯥꯛ ꯐꯥꯛꯇꯨꯅ ꯄꯥꯔꯝꯃꯤ꯫ ꯑꯗꯨꯒ ꯃꯍꯥꯛꯀꯤ ꯂꯦꯞꯇꯣꯞꯁꯨ ꯃꯥꯅ ꯁꯤꯖꯤꯟꯅꯔꯝꯃꯤ꯫ ꯃꯔꯝꯗꯤ ꯃꯥꯅ ꯃꯤꯑꯣꯏꯕꯒꯤ ꯆꯠꯅꯕꯤ, ꯃꯈꯣꯏꯅ ꯂꯩꯔꯤꯕ ꯅꯦꯆꯔꯦꯜ ꯃꯑꯣꯡ ꯃꯇꯧꯁꯤꯡ ꯑꯁꯤꯕꯨ ꯈꯪꯕ ꯄꯥꯝꯕꯒꯤꯗꯃꯛꯇꯅꯤ꯫ ꯃꯍꯥꯛ ꯑꯁꯤ ꯁꯦꯟꯖꯤꯒꯤ ꯍꯛꯆꯥꯡ ꯃꯅꯨꯡꯗ ꯆꯪꯅꯤꯡꯈꯤꯕꯅꯤ, ꯑꯗꯨꯕꯨ ꯁꯦꯟꯖꯤꯅ ꯃꯗꯨ ꯆꯪꯍꯟꯗꯕꯤꯗ ꯃꯥꯒꯤ ꯃꯈꯨꯠꯇ ꯑꯣꯏꯅ ꯆꯪꯈ꯭ꯔꯕꯅꯤꯅ ꯍꯧꯖꯤꯛ ꯁꯨꯞꯅꯇꯪꯒꯤ ꯃꯥꯒꯤ ꯃꯈꯨꯠꯁꯦ ꯈꯛꯇꯪ ꯃꯥꯅ ꯄꯋꯥꯔ ꯀꯟꯇ꯭ꯔꯣꯜ ꯇꯧꯕ ꯉꯝꯂꯝꯃꯤ꯫ ꯑꯗꯨꯒ ꯃꯥꯒꯤ ꯃꯃꯤꯡ ꯑꯁꯤ ꯃꯤꯀꯤ ꯀꯧꯏ ꯍꯥꯏꯔꯝꯃꯤ꯫ ꯑꯗꯨꯒ ꯃꯥꯅ ꯍꯥꯏꯔꯛꯏ, "ꯑꯩꯅ ꯅꯉꯣꯟꯗ ꯀꯔꯤꯁꯨ ꯇꯧꯔꯣꯏ, ꯑꯗꯨꯅ ꯅꯪꯅ ꯅꯪꯒꯤ ꯈꯨꯠ ꯑꯁꯤ ꯀꯛꯊꯠꯀꯦ ꯈꯟꯒꯅꯨ" ꯍꯥꯏꯗꯨꯅ ꯃꯈꯣꯏ ꯑꯅꯤ ꯑꯁꯤ ꯇꯞꯅ ꯇꯞꯅ ꯐ꯭ꯔꯦꯟ ꯑꯣꯏꯈ꯭ꯔꯦ꯫ ꯑꯗꯨꯒ ꯅꯥꯀꯟ ꯑꯃꯔꯣꯝꯗꯅ ꯁꯤꯇꯤ ꯃꯅꯨꯡ ꯑꯗꯨꯗ ꯂꯩꯔꯤꯕ ꯉꯁꯥꯏ ꯄꯦꯔꯥꯁꯥꯏꯠꯅ ꯑꯦꯇꯦꯛ ꯇꯧꯈꯤꯕꯁꯤꯡ ꯑꯗꯨꯅ ꯂꯣꯏꯅ ꯑꯦꯇꯦꯛ ꯇꯧꯗꯨꯅ ꯃꯤꯁꯤꯡ ꯑꯁꯦ ꯂꯣꯏꯅ ꯆꯥꯊꯣꯛꯄ ꯍꯧꯔꯛꯂꯝꯃꯤ꯫ ꯑꯗꯨꯒꯤ ꯁꯣꯝꯗꯅ ꯑꯃꯨꯛ ꯃꯤꯀꯤꯅ ꯁꯦꯟꯖꯤꯕꯨ ꯆꯤꯡꯗꯨꯅ ꯔꯦꯁꯇꯨꯔꯦꯟ ꯑꯃꯒꯤ ꯃꯅꯨꯡꯗ ꯆꯪꯂꯝꯃꯤ꯫ ꯃꯐꯝ ꯑꯗꯨꯗꯁꯨ ꯄꯦꯔꯥꯁꯥꯏꯠꯅ ꯏꯟꯐꯦꯛꯇꯦꯠ ꯑꯣꯏꯔꯕ ꯃꯤ ꯃꯌꯥꯝ ꯑꯃ ꯂꯩꯔꯝꯃꯤ, ꯑꯗꯨꯒ ꯃꯈꯣꯏꯅ ꯂꯣꯏꯅ ꯃꯤꯁꯤꯡ ꯑꯗꯨ ꯍꯥꯠ ꯍꯥꯠꯇꯨꯅ ꯆꯥꯔꯝꯃꯤ꯫ ꯑꯗꯨꯒ ꯁꯤꯟꯖꯨꯕꯨ ꯎꯕꯗ ꯈꯜꯂꯝꯃꯤ, ꯃꯍꯥꯛ ꯑꯁꯤꯁꯨ ꯏꯟꯐꯦꯛꯇꯦꯠ ꯑꯣꯏꯕ ꯃꯤꯁꯛ ꯑꯃꯅꯤ ꯍꯥꯏꯗꯨꯅ ꯃꯥꯅ ꯆꯥꯔꯤꯕꯗꯨ ꯈꯔ ꯆꯥꯎ ꯍꯥꯏꯗꯨꯅ ꯄꯤꯔꯝꯃꯤ꯫ ꯑꯗꯨꯕꯨ ꯃꯍꯥꯛꯅ ꯃꯁꯤ ꯂꯣꯏꯅ ꯏꯟꯐꯦꯛꯇꯦꯠ ꯑꯣꯏꯗꯦ ꯍꯥꯏꯕ ꯈꯪꯕꯗꯒꯤ ꯃꯥ ꯆꯥꯅꯤꯡꯉꯥꯏꯒꯤꯗꯃꯛꯇ ꯃꯥꯒꯤ ꯃꯃꯥꯡꯗ ꯂꯥꯛꯂꯝꯃꯤ꯫ ꯑꯗꯨꯗ ꯃꯤꯀꯤꯅ ꯃꯥꯒꯤ ꯃꯃꯥꯡꯗ ꯆꯣꯡꯊꯣꯛꯇꯨꯅ ꯃꯉꯣꯟꯗ ꯑꯦꯇꯦꯛ ꯇꯧꯔꯛꯄꯗꯨ ꯉꯥꯛꯊꯣꯛꯂꯝꯃꯤ, ꯑꯗꯨꯒ ꯃꯥꯅ ꯍꯥꯠꯇꯣꯛꯂꯝꯃꯤ꯫ ꯃꯔꯝꯗꯤ ꯃꯁꯤ ꯀꯔꯤꯒꯨꯝꯕ ꯏꯟꯐꯦꯛꯇꯦꯠ ꯅꯨꯄꯥ ꯑꯗꯨꯅ ꯁꯦꯟꯖꯤꯕꯨ ꯆꯥꯊꯣꯛꯂꯒꯗꯤ ꯉꯁꯥꯏꯒꯤ ꯃꯤꯀꯤ ꯑꯗꯨꯁꯨ ꯁꯤꯒꯗꯧꯔꯤꯕꯅꯤ꯫ ꯑꯗꯨꯅ ꯃꯁꯤ ꯃꯁꯥꯒꯤ ꯀꯥꯟꯅꯕꯒꯤꯗꯃꯛꯇ ꯇꯧꯔꯤꯕꯅꯤ꯫ ꯑꯗꯨꯒ ꯁꯤꯇꯤꯗꯨꯗ ꯁꯤꯔꯤꯕ ꯃꯌꯥꯝ ꯑꯗꯨ ꯅ꯭ꯌꯨꯁꯇꯁꯨ ꯍꯥꯏꯔꯝꯃꯤ, ꯑꯗꯨꯕꯨ ꯀꯅꯥꯅꯁꯨ ꯈꯪꯗꯦ ꯃꯁꯤ ꯀꯅꯥꯅ ꯍꯥꯠꯂꯤꯕꯅꯣ ꯍꯥꯏꯕꯁꯦ꯫ ꯃꯔꯝꯗꯤ ꯄꯦꯔꯥꯁꯥꯏꯠꯁꯤꯡ ꯑꯁꯤꯅ ꯌꯥꯝꯅ ꯍꯩꯅ ꯁꯤꯡꯅ ꯃꯤꯁꯤꯡ ꯑꯗꯨꯕꯨ ꯍꯥꯠꯇꯨꯅ ꯆꯥꯊꯣꯛꯄꯒꯤꯗꯃꯛꯇꯅꯤ꯫ ꯁꯤꯟꯖꯤꯅ ꯃꯤꯀꯤꯗ ꯍꯥꯏꯔꯝꯃꯤ, "ꯅꯪꯅ ꯅꯪꯒꯤ ꯀꯥꯡꯕꯨꯁꯤꯡ ꯑꯗꯨꯗ ꯀꯔꯤ ꯇꯧꯕꯒꯤ ꯍꯥꯏꯗ꯭ꯔꯤꯕꯅꯣ ꯃꯤꯁꯤꯡ ꯑꯗꯨ ꯆꯥꯒꯅꯨ?" ꯍꯥꯏꯅ꯫ ꯑꯗꯨꯗ ꯃꯤꯀꯤꯅ ꯍꯥꯏꯔꯝꯃꯤ, "ꯅꯈꯣꯏꯁꯨ ꯁꯥ ꯉꯥ ꯆꯥꯔꯤꯕꯁꯤꯡꯗꯨꯅꯤ, ꯑꯗꯨꯅ ꯆꯞ ꯃꯥꯟꯅꯩ, ꯃꯤꯑꯣꯏꯕꯁꯤꯡ ꯑꯁꯤ ꯑꯩꯈꯣꯏꯒꯤ ꯆꯤꯟꯖꯥꯛꯅꯤ, ꯑꯗꯨꯅ ꯃꯁꯤꯗ ꯀꯔꯤ ꯀꯥꯏꯕ ꯂꯩ?" ꯍꯥꯏꯗꯨꯅ ꯍꯥꯏꯔꯝꯃꯤ꯫ ꯑꯗꯨꯒꯤ ꯃꯇꯨꯡꯗ ꯁꯣꯝꯗꯅ ꯁ꯭ꯀꯨꯜꯗ ꯃꯤꯀꯤꯅ ꯃꯥꯒꯤ ꯑꯅꯛꯄ ꯖꯒꯥꯗ ꯄꯦꯔꯥꯁꯥꯏꯠꯅ ꯏꯟꯐꯦꯛꯇꯦꯠ ꯑꯣꯏꯔꯕ ꯃꯤꯁꯦ ꯂꯩ ꯍꯥꯏꯅ ꯈꯪꯂꯝꯃꯤ꯫ ꯑꯗꯨꯒ ꯃꯥꯅ ꯁꯤꯟꯖꯤꯗ ꯍꯥꯏꯔꯝꯃꯤ, "ꯃꯤꯁꯛ ꯑꯗꯨ ꯑꯇꯩ ꯀꯅꯥꯁꯨ ꯅꯠꯇꯦ, ꯅꯪꯒꯤ ꯇꯤꯆꯔꯅꯤ" ꯍꯥꯏꯔꯝꯃꯤ꯫ ꯑꯗꯨꯒ ꯇꯤꯆꯔ ꯑꯗꯨꯅꯁꯨ ꯁꯤꯟꯖꯤꯕꯨ ꯌꯦꯡꯕ ꯃꯇꯝꯗ ꯃꯥꯁꯨ ꯏꯟꯐꯦꯛꯇꯦꯠ ꯑꯣꯏꯔꯦ ꯍꯥꯏꯕꯁꯦ ꯈꯪꯂꯝꯃꯤ꯫ ꯑꯗꯨꯒ ꯇꯤꯆꯔꯗꯨꯅ ꯁꯤꯟꯖꯤꯗ ꯍꯥꯏꯔꯝꯃꯤ, "ꯅꯪꯅ ꯑꯩꯕꯨ ꯀꯔꯤꯝꯇ ꯀꯤꯕꯒꯤ ꯗꯔꯀꯥꯔ ꯇꯥꯗꯦ, ꯃꯔꯝꯗꯤ ꯑꯩꯁꯨ ꯏꯟꯐꯦꯛꯇꯦꯠ ꯄꯔꯁꯟꯅꯤ" ꯍꯥꯏꯔꯝꯃꯤ꯫ ꯑꯗꯨꯒ ꯑꯩꯅ ꯇꯤꯝ ꯑꯃ ꯁꯦꯝꯗꯨꯅ ꯑꯩꯈꯣꯏ ꯂꯩ, ꯑꯩꯈꯣꯏ ꯑꯁꯤ ꯃꯤꯑꯣꯏꯕꯕꯨ ꯑꯃꯥꯡ ꯑꯇꯥ ꯊꯣꯛꯍꯜꯂꯣꯏ, ꯃꯔꯝꯗꯤ ꯑꯩꯈꯣꯏꯅ ꯃꯤꯑꯣꯏꯕꯅ ꯍꯤꯡꯂꯤꯕ, ꯃꯣꯏꯅ ꯇꯧꯔꯤꯕ ꯑꯁꯤ ꯑꯩꯈꯣꯏꯅ ꯈꯪꯕ ꯉꯝꯅꯕ ꯍꯣꯠꯅꯔꯤꯕꯅꯤ꯫ ꯑꯗꯨꯅ ꯑꯩꯅ ꯇꯤꯝ ꯑꯃ ꯁꯦꯝꯃꯦ, ꯅꯪꯁꯨ ꯇꯤꯝ ꯑꯗꯨꯗ ꯌꯥꯎꯅꯤꯡꯉꯒꯗꯤ ꯍꯥꯏꯗꯅ ꯃꯥꯅ ꯃꯈꯣꯏ ꯃꯌꯥꯝꯒ ꯈꯪꯅꯍꯜꯂꯝꯃꯤ꯫ ꯑꯗꯨꯗ ꯄꯨꯂꯤꯁ ꯑꯣꯐꯤꯁꯥꯔ ꯑꯃꯁꯨ ꯌꯥꯎꯔꯝꯃꯤ꯫ ꯑꯗꯨꯒ ꯇꯤꯆꯔꯗꯨꯅ ꯍꯥꯏꯔꯛꯑꯦ, "ꯑꯩꯈꯣꯏꯅ ꯃꯤꯑꯣꯏꯕꯁꯤꯡ ꯑꯁꯦ ꯃꯌꯥꯝ ꯃꯃꯥꯡꯗ ꯐꯣꯡꯅ ꯆꯥꯔꯣꯏ, ꯑꯗꯨ ꯃꯈꯣꯏꯕꯨ ꯇꯨꯃꯤꯟꯅ ꯄ꯭ꯂꯥꯟ ꯇꯧꯗꯨꯅ ꯍꯥꯠꯂꯒ ꯆꯥꯅꯕꯅꯤ" ꯍꯥꯏꯔꯝꯃꯤ꯫ ꯑꯗꯨꯕꯨ ꯁꯤꯟꯖꯤꯅ ꯃꯥꯒꯤ ꯇꯤꯆꯔꯅ ꯍꯥꯏꯔꯤꯕ ꯄ꯭ꯂꯥꯟ ꯑꯗꯨ ꯌꯥꯅꯤꯡꯕ ꯐꯥꯎꯔꯝꯗꯦ, ꯑꯗꯨꯅ ꯃꯥ ꯍꯜꯂꯛꯈꯤꯔꯝꯃꯤ꯫ ꯑꯗꯨꯒꯤ ꯃꯇꯨꯡꯗ ꯄꯨꯂꯤꯁ ꯑꯣꯐꯤꯁꯥꯔ ꯑꯗꯨ ꯃꯈꯣꯏ ꯃꯅꯥꯛꯇ ꯂꯥꯛꯂꯝꯃꯤ꯫ ꯑꯗꯨꯗ ꯃꯤꯀꯤꯅ ꯍꯥꯏꯔꯝꯃꯤ, "ꯄꯨꯂꯤꯁ ꯑꯣꯐꯤꯁꯥꯔ ꯑꯁꯤꯅ ꯑꯩꯈꯣꯏꯕꯨ ꯍꯥꯠꯄ ꯂꯥꯛꯂꯤꯕꯅꯤ, ꯃꯔꯝꯗꯤ ꯉꯁꯥꯏ ꯔꯦꯁꯇꯨꯔꯦꯟꯗ ꯑꯩꯈꯣꯏꯅ ꯄꯦꯔꯥꯁꯥꯏꯠ ꯑꯃ ꯍꯥꯠꯈꯤꯕꯗꯨ ꯃꯥꯅ ꯎꯔꯝꯃꯤ" ꯍꯥꯏꯔꯝꯃꯤ꯫ ꯑꯗꯨꯒ ꯈꯪꯍꯧꯗꯅ ꯑꯣꯐꯤꯁꯥꯔ ꯑꯗꯨꯅ ꯃꯉꯣꯟꯗ ꯑꯦꯇꯦꯛ ꯇꯧꯔꯛꯏ꯫ ꯑꯗꯨꯗ ꯃꯤꯀꯤꯅ ꯆꯣꯡꯊꯣꯛꯇꯨꯅ ꯑꯗꯨꯕꯨꯁꯨ ꯃꯉꯣꯟꯗꯒꯤ ꯀꯟꯕꯤꯔꯝꯃꯤ꯫ ꯑꯗꯨꯒ ꯑꯣꯐꯤꯁꯥꯔ ꯑꯗꯨꯕꯨ ꯍꯥꯠꯇꯣꯛꯂꯝꯃꯤ꯫ ꯑꯗꯨꯒꯤ ꯃꯇꯨꯡꯗ ꯁꯤꯟꯖꯤꯅ ꯃꯌꯨꯝꯗ ꯌꯧꯔꯛꯄ ꯃꯇꯝꯗ ꯃꯥꯅ ꯃꯤ ꯑꯃ ꯍꯥꯠꯈ꯭ꯔꯦ ꯍꯥꯏꯗꯨꯅ ꯃꯥꯕꯨ ꯌꯥꯝ ꯊꯤꯅ ꯅꯨꯡꯉꯥꯏꯔꯝꯗꯦ꯫ ꯑꯗꯨꯒ ꯑꯣꯐꯤꯁꯥꯔ ꯑꯗꯨꯒꯤ ꯏꯁꯤꯡ ꯑꯗꯨ ꯃꯥꯒꯤ ꯃꯈꯨꯠꯇ ꯇꯩꯗꯨꯅ ꯏꯟꯐꯦꯛꯇꯦꯠ ꯑꯣꯏꯍꯟꯕꯗꯨ ꯑꯃꯨꯛ ꯑꯇꯣꯞꯄ ꯃꯤꯗꯁꯨ ꯁꯟꯗꯣꯔꯛꯂꯝꯃꯤ꯫ ꯑꯗꯨꯒ ꯍꯥꯏꯔꯤꯕ ꯑꯇꯣꯞꯄ ꯃꯤ ꯑꯁꯤ ꯑꯇꯩ ꯀꯅꯥꯁꯨ ꯅꯠꯇꯦ, ꯃꯍꯥꯛꯀꯤ ꯃꯃꯥꯗ ꯑꯣꯏꯔꯝꯃꯤ꯫ ꯃꯍꯥꯛꯀꯤ ꯃꯃꯥꯅ ꯃꯥꯕꯨ ꯍꯥꯠꯄ ꯂꯥꯛꯂꯝꯃꯤ꯫ ꯑꯗꯨꯕꯨ ꯃꯤꯀꯤꯅ ꯍꯥꯏꯔꯝꯃꯤ, "ꯅꯪꯒꯤ ꯅꯃꯥꯅ ꯅꯪꯕꯨ ꯍꯥꯠꯄ ꯂꯥꯛꯑꯦ" ꯍꯥꯏꯔꯝꯃꯤ꯫ ꯑꯗꯨꯕꯨ ꯃꯥꯅ ꯃꯥꯒꯤ ꯃꯃꯥꯁꯤ ꯌꯥꯝꯅ ꯅꯨꯡꯁꯤꯕꯅꯤꯅ ꯍꯥꯠꯄ ꯌꯥꯔꯣꯏ ꯍꯥꯏꯔꯝꯃꯤ꯫ ꯑꯗꯨꯕꯨ ꯈꯪꯍꯧꯗꯕꯤꯗ ꯃꯍꯥꯛꯀꯤ ꯃꯃꯥꯗꯨꯅ ꯑꯃꯨꯛ ꯃꯥꯕꯨ ꯆꯥꯗꯧꯕꯒꯤ ꯃꯥꯒꯤ ꯃꯃꯥꯏ ꯑꯗꯨ ꯍꯥꯡꯗꯣꯛꯄ ꯁꯦꯒꯥꯏꯕ ꯍꯧꯔꯛꯂꯝꯃꯤ꯫ ꯑꯗꯨꯒ ꯁꯤꯟꯖꯤꯗ ꯑꯦꯇꯦꯛ ꯇꯧꯗꯨꯅ ꯃꯍꯥꯛꯄꯨ ꯐꯅ ꯁꯣꯛꯂꯝꯃꯤ꯫ ꯑꯗꯨꯒꯤ ꯃꯇꯨꯡꯗ ꯉꯥꯏꯍꯥꯛ ꯂꯩꯔꯒ ꯃꯥ ꯒ꯭ꯌꯥꯟ ꯇꯥꯔꯛꯂꯝꯃꯤ꯫ ꯑꯗꯨꯒꯤ ꯃꯇꯨꯡꯗ ꯑꯗꯨꯒ ꯃꯥꯅ ꯍꯧꯒꯠꯂꯛꯄꯗ ꯃꯤꯀꯤꯅ ꯃꯉꯣꯟꯗ ꯍꯥꯏꯔꯝꯃꯤ, "ꯅꯪ ꯌꯥꯝ ꯊꯤꯅ ꯁꯣꯛꯂꯝꯃꯦ, ꯑꯗꯨꯕꯨ ꯑꯩꯒꯤ ꯁꯦꯜꯁꯤꯡ ꯑꯁꯤ ꯅꯪ ꯅꯁꯥ ꯃꯅꯨꯡꯗ ꯆꯪꯗꯨꯅ ꯅꯪꯒꯤ ꯑꯁꯣꯛꯄꯁꯤꯡ ꯑꯗꯨ ꯑꯩꯅ ꯐꯍꯜꯂꯕꯅꯤ꯫ ꯑꯗꯨꯕꯨ ꯍꯧꯖꯤꯛꯇꯤ ꯅꯪꯒꯤ ꯅꯁꯥꯗ ꯄꯦꯔꯥꯁꯥꯏꯠꯀꯤ ꯁꯤꯡ ꯑꯗꯨ ꯂꯣꯏꯅ ꯆꯪꯈ꯭ꯔꯕꯅꯤꯅ ꯅꯪꯁꯦ ꯐꯖꯅ ꯂꯣꯏꯅ ꯃꯄꯨꯡ ꯐꯥꯅ ꯏꯟꯐꯦꯛꯇꯦꯠ ꯑꯣꯏꯔꯦ" ꯍꯥꯏꯔꯝꯃꯤ꯫ ꯑꯗꯨꯒꯤ ꯃꯇꯨꯡꯗ ꯁꯤꯟꯖꯤꯅ ꯃꯍꯥꯛꯀꯤ ꯃꯃꯥꯕꯨ ꯀꯣꯏꯊꯤ ꯊꯤꯔꯝꯃꯤ꯫ ꯐꯪꯗꯕꯗꯒꯤ ꯃꯍꯥꯛꯅ ꯇꯤꯆꯔꯒꯤ ꯃꯅꯥꯛꯇ ꯂꯥꯛꯇꯨꯅ ꯄꯨꯂꯤꯁ ꯑꯣꯐꯤꯁꯥꯔꯗꯨꯒꯤ ꯑꯦꯗ꯭ꯔꯦꯁ ꯍꯥꯏꯔꯝꯃꯤ꯫ ꯑꯗꯨꯕꯨ ꯇꯤꯆꯔꯗꯨꯅ ꯀꯔꯤꯝꯇ ꯍꯥꯏꯔꯝꯗꯦ꯫ ꯑꯗꯨꯒꯤ ꯃꯇꯨꯡꯗ ꯁꯤꯟꯖꯤꯗ ꯃꯤꯀꯤꯅ ꯍꯥꯏꯔꯝꯃꯤ, "ꯑꯩꯁꯨ ꯄꯨꯡ 4 ꯇꯨꯝꯗꯕ ꯌꯥꯗ꯭ꯔꯦ, ꯃꯔꯝꯗꯤ ꯑꯩꯒꯤ ꯁꯦꯜꯁꯤꯡ ꯑꯁꯤ ꯅꯪꯒꯤ ꯕꯣꯗꯤꯗ ꯆꯪꯉꯨꯕꯗꯨꯗ ꯑꯩꯁꯨ ꯃꯤꯒꯤ ꯇꯥꯏꯞꯇ ꯑꯩꯁꯨ ꯈꯔ ꯇꯨꯝꯕ ꯗꯔꯀꯥꯔ ꯑꯣꯏ" ꯍꯥꯏꯔꯝꯃꯤ꯫ ꯑꯗꯨꯒꯤ ꯃꯇꯨꯡꯗ ꯉꯁꯥꯏ ꯇꯤꯆꯔꯅ ꯈꯪꯅꯍꯟꯈꯤꯕ ꯁ꯭ꯇꯨꯗꯦꯟ ꯄꯦꯔꯥꯁꯥꯏꯠ ꯏꯟꯐꯦꯛꯇꯦꯠ ꯑꯣꯏꯔꯕꯗꯨ ꯃꯍꯥꯛꯀꯤ ꯁ꯭ꯀꯨꯜꯗ ꯑꯦꯗꯃꯤꯁꯟ ꯂꯧꯗꯨꯅ ꯃꯍꯥꯛꯀ ꯐ꯭ꯔꯦꯟ ꯁꯥꯖꯟꯅꯕ ꯁꯥꯔꯝꯃꯤ꯫ ꯑꯗꯨꯕꯨ ꯃꯌꯥꯝ ꯑꯗꯨꯅ ꯇꯞꯅ ꯇꯞꯅ ꯃꯍꯥꯛ ꯑꯁꯦ ꯄꯦꯔꯥꯁꯥꯏꯠꯅ ꯏꯟꯐꯦꯛꯇꯦꯠ ꯑꯣꯏꯔꯦ ꯍꯥꯏꯕꯁꯦ ꯂꯣꯏꯅ ꯈꯪꯂꯝꯃꯤ꯫ ꯑꯗꯨꯒ ꯃꯥꯅ ꯁꯥꯇ꯭ꯔꯁꯤꯡ ꯑꯗꯨ ꯂꯣꯏꯅ ꯆꯥꯊꯣꯛꯂꯝꯃꯤ꯫ ꯁꯤꯟꯖꯤꯒꯤ ꯃꯃꯥꯟꯅꯕꯤ ꯑꯗꯨꯁꯨ ꯃꯥꯅ ꯍꯥꯠꯅꯅꯤꯡꯉꯥꯏ ꯑꯦꯇꯦꯛ ꯇꯧꯔꯝꯃꯤ꯫ ꯑꯗꯨꯗ ꯁꯤꯟꯖꯤꯅ ꯃꯃꯥꯟꯅꯕꯤ ꯑꯗꯨꯕꯨ ꯄꯝꯈꯠꯇꯨꯅ ꯕꯤꯜꯗꯤꯡ ꯑꯗꯨꯒꯤ ꯃꯈꯥꯗ ꯆꯣꯡꯊꯈꯤꯔꯝꯃꯤ꯫ ꯑꯗꯨꯒ ꯇꯤꯆꯔꯗꯨꯁꯨ ꯃꯐꯝ ꯑꯗꯨꯗ ꯂꯥꯛꯂꯝꯃꯤ꯫ ꯑꯗꯨꯒ ꯃꯥꯅ ꯁ꯭ꯇꯨꯗꯦꯟꯁꯤꯡ ꯑꯗꯨꯕꯨ ꯂꯣꯏꯅ ꯍꯥꯠꯄ ꯄꯥꯝꯂꯝꯃꯤ꯫ ꯑꯗꯨꯕꯨ ꯍꯥꯠꯂꯤꯕ ꯃꯤꯍꯥꯠ ꯑꯁꯤ ꯃꯌꯥꯝꯅ ꯂꯣꯏꯅ ꯈꯪꯅꯔꯛꯑꯅꯤ ꯍꯥꯏꯗꯨꯅ ꯃꯥꯅ ꯔꯨꯝ ꯑꯗꯨꯗ ꯕꯣꯝ ꯑꯗꯨ ꯂꯪꯁꯤꯟꯗꯨꯅ ꯅꯨꯄꯥ ꯑꯗꯨꯕꯨ ꯍꯥꯠꯅꯅꯕ ꯇꯧꯔꯝꯃꯤ꯫ ꯑꯗꯨꯕꯨ ꯅꯨꯄꯥꯗꯨꯗꯤ ꯀꯔꯤꯁꯨ ꯇꯧꯔꯝꯗꯦ꯫ ꯑꯗꯨꯒ ꯃꯇꯝꯗꯨꯗ ꯄꯨꯂꯤꯁꯁꯨ ꯂꯥꯛꯂꯝꯃꯤ꯫ ꯑꯗꯨꯕꯨ ꯄꯨꯂꯤꯁꯇꯨꯗꯁꯨ ꯑꯦꯇꯦꯛ ꯇꯧꯗꯨꯅ ꯄꯨꯂꯤꯁꯁꯤꯡ ꯑꯗꯨꯁꯨ ꯅꯨꯄꯥꯗꯨꯅ ꯍꯥꯠꯈꯤꯔꯝꯃꯤ꯫ ꯑꯗꯨꯒ ꯃꯤꯀꯤꯅ ꯁꯤꯟꯖꯤꯗ ꯍꯥꯏꯔꯝꯃꯤ, ꯅꯨꯄꯥ ꯑꯗꯨ ꯑꯇꯣꯞꯄ ꯕꯤꯜꯗꯤꯡ ꯑꯃꯒꯤ ꯃꯊꯛꯇ ꯂꯩꯔꯦ ꯍꯥꯏꯗꯨꯅ꯫ ꯑꯗꯨꯒ ꯁꯤꯟꯖꯤꯅ ꯑꯇꯣꯞꯄ ꯕꯤꯜꯗꯤꯡ ꯑꯃꯗ ꯀꯥꯈꯠꯇꯨꯅ ꯃꯥꯒꯤ ꯇꯦꯔꯦꯁꯇꯒꯤ ꯂꯦꯞꯇꯨꯅ ꯅꯨꯄꯥ ꯑꯗꯨꯕꯨ ꯇꯦꯟ ꯑꯗꯨꯅ ꯀꯥꯞꯇꯨꯅ ꯍꯥꯠꯈꯤꯔꯝꯃꯤ꯫ ꯑꯗꯨꯒ ꯃꯍꯥꯛꯅ ꯑꯗꯨꯒꯤ ꯃꯇꯨꯡꯗ ꯇꯤꯆꯔꯒꯤ ꯃꯅꯥꯛꯇ ꯆꯠꯂꯝꯃꯤ꯫ ꯑꯗꯨꯒ ꯉꯁꯥꯏ ꯄꯦꯔꯥꯁꯥꯏꯠ ꯄꯨꯂꯤꯁ ꯑꯣꯐꯤꯁꯥꯔ ꯑꯗꯨꯒꯤ ꯑꯦꯗ꯭ꯔꯦꯁ ꯍꯥꯏꯔꯝꯃꯤ꯫ ꯑꯗꯨꯗ ꯇꯤꯆꯔ ꯑꯗꯨꯅ ꯑꯦꯗ꯭ꯔꯦꯁ ꯑꯗꯨ ꯄꯤꯔꯝꯃꯤ꯫ ꯄꯦꯔꯥꯁꯥꯏꯠ ꯄꯨꯂꯤꯁ ꯑꯣꯐꯤꯁꯥꯔ ꯑꯗꯨ ꯍꯧꯖꯤꯛꯇꯤ ꯃꯥꯒꯤ ꯃꯃꯥꯒꯤ ꯃꯅꯨꯡꯗ ꯑꯣꯏꯈ꯭ꯔꯦ꯫ ꯑꯗꯨꯒ ꯇꯥꯟꯖꯥ ꯑꯗꯨꯗ ꯃꯤꯀꯤꯁꯨ ꯇꯨꯝꯕꯒꯤ ꯃꯇꯝ ꯌꯧꯔꯛꯂꯝꯃꯤ, ꯍꯥꯏꯕꯗꯤ ꯍꯧꯖꯤꯛ ꯃꯤꯀꯤ ꯌꯥꯎꯗꯕꯤꯗ ꯁꯤꯟꯖꯤꯅ ꯃꯗꯨꯕꯨ ꯈꯠꯅꯒꯗꯧꯔꯤꯕꯅꯤ꯫ ꯑꯗꯨꯗ ꯐꯥꯏꯠ ꯑꯗꯨꯗ ꯌꯥꯝꯅ ꯀꯟꯅ ꯍꯣꯠꯅꯗꯨꯅ ꯁꯤꯟꯖꯤꯅ ꯃꯍꯥꯛꯀꯤ ꯃꯃꯥꯗꯨꯁꯨ ꯍꯥꯠꯇꯣꯛꯂꯝꯃꯤ, ꯍꯥꯏꯕꯗꯤ ꯄꯦꯔꯥꯁꯥꯏꯠ ꯌꯥꯎꯈꯤꯕ ꯏꯟꯐꯦꯛꯇꯦꯠ ꯑꯣꯏꯕ ꯑꯣꯐꯤꯁꯥꯔ ꯑꯗꯨ ꯁꯤꯈꯤꯔꯝꯃꯤ꯫ ꯑꯗꯨꯒꯤ ꯃꯇꯨꯡꯗ ꯁꯤꯟꯖꯤꯅ ꯍꯣꯁꯄꯤꯇꯥꯜꯗ ꯃꯍꯥꯛꯀꯤ ꯐ꯭ꯔꯦꯟ ꯑꯦꯗꯃꯤꯠ ꯇꯧꯔꯒ ꯂꯩꯕꯗꯨꯒꯤ ꯃꯅꯥꯛꯇ ꯆꯠꯇꯨꯅ ꯃꯥꯅ ꯃꯉꯣꯟꯗ ꯍꯥꯏꯔꯝꯃꯤ, "ꯑꯩꯅ ꯄꯦꯔꯥꯁꯥꯏꯠ ꯏꯟꯐꯦꯛꯇꯦꯠ ꯑꯣꯏꯕꯁꯤꯡ ꯑꯁꯤꯕꯨ ꯃꯊꯪ ꯃꯊꯪ ꯍꯥꯠꯀꯅꯤ" ꯍꯥꯏꯅ꯫ ꯑꯗꯨꯒ ꯇꯥꯟꯖꯥ ꯑꯗꯨꯗ ꯑꯩꯈꯣꯏꯒꯤ ꯄꯥꯎꯃꯤꯒꯤ ꯇꯥꯏꯞꯇ ꯇꯧꯕ ꯅꯨꯄꯥ ꯑꯃꯈꯛ, ꯃꯁꯛ ꯈꯪꯗꯕ ꯑꯃꯈꯛ ꯇꯨꯃꯤꯟꯅ ꯃꯍꯥꯛꯀꯤ ꯐꯣꯇꯣ ꯅꯝꯃꯝꯃꯤ꯫ ꯑꯗꯨꯒ ꯃꯇꯥꯡ ꯑꯁꯤꯗ ꯄꯥꯔꯠ 1 ꯑꯁꯤ ꯂꯣꯏꯈ꯭ꯔꯦ꯫ ꯑꯗꯨꯒꯤ ꯃꯇꯨꯡꯗ ꯑꯃꯨꯛ ꯄꯥꯔꯠ 2 ꯑꯁꯤ ꯑꯃꯨꯛ ꯍꯧꯅ ꯑꯩ ꯃꯈꯥ ꯇꯥꯅ ꯂꯤꯖꯔꯛꯑꯒꯦ꯫ ꯄꯥꯔꯠ 2ꯒꯤ ꯑꯍꯥꯟꯕ ꯁꯤꯟ ꯑꯁꯤ ꯉꯁꯥꯏ ꯊꯣꯛꯈꯤꯕ ꯏꯟꯁꯤꯗꯦꯟ ꯑꯗꯨꯒꯤ ꯊꯥ ꯈꯔꯒꯤ ꯃꯇꯨꯡꯗ ꯑꯃꯨꯛ ꯂꯥꯛꯑꯦ꯫ ꯑꯥꯔꯃꯤ ꯈꯔ ꯁꯤꯇꯤ ꯑꯗꯨꯗ ꯄꯦꯔꯥꯁꯥꯏꯠ ꯈꯔꯅ ꯂꯥꯛꯇꯨꯅ ꯃꯈꯣꯏꯗ ꯑꯦꯇꯦꯛ ꯇꯧꯔꯦ ꯍꯥꯏꯕ ꯑꯁꯦ ꯇꯥꯕꯗꯒꯤ ꯃꯈꯣꯏꯕꯨ ꯀꯟꯅꯕꯒꯤꯗꯃꯛꯇ ꯂꯥꯛꯂꯝꯃꯤ꯫ ꯑꯗꯨꯗ ꯃꯈꯣꯏꯅ ꯁꯤꯔꯤꯌꯦꯜ ꯀꯤꯂꯔ ꯅꯨꯄꯥ ꯑꯃ ꯄꯨꯗꯨꯅ ꯂꯥꯛꯂꯝꯃꯤ꯫ ꯍꯥꯏꯔꯤꯕ ꯅꯨꯄꯥ ꯑꯁꯤꯅ ꯄꯦꯔꯥꯁꯥꯏꯠ ꯏꯟꯐꯦꯛꯇꯦꯠ ꯑꯣꯏꯕ ꯑꯁꯤꯅ ꯀꯔꯝꯕꯅꯣ, ꯑꯗꯨꯒ ꯅꯣꯔꯃꯦꯜ ꯍ꯭ꯌꯨꯃꯦꯟꯁꯤꯡ ꯑꯁꯤꯅ ꯀꯔꯝꯕꯅꯣ ꯍꯥꯏꯕꯁꯦ ꯈꯪꯕ ꯉꯝꯃꯤ꯫ ꯃꯍꯥꯛꯀꯤ ꯃꯃꯥꯡꯗ ꯃꯤꯁꯤꯡ ꯑꯗꯨ ꯑꯃꯃꯝꯇꯪ ꯆꯦꯛ ꯇꯧꯕ ꯄꯨꯁꯤꯜꯂꯛꯂꯝꯃꯤ꯫ ꯑꯗꯨꯗ ꯃꯥꯅ ꯂꯣꯏꯅ ꯅꯣꯔꯃꯦꯜꯅꯤ ꯍꯥꯏꯔꯝꯃꯤ꯫ ꯑꯗꯨꯕꯨ ꯁꯤꯟꯖꯤ ꯂꯥꯛꯄ ꯃꯇꯝꯗ ꯃꯥꯅ ꯌꯥꯝꯅ ꯃꯨꯟꯅ ꯌꯦꯡꯂꯝꯃꯤ, ꯑꯗꯨꯒ ꯂꯥꯁꯇ ꯃꯥꯁꯨ ꯅꯣꯔꯃꯦꯜꯅꯤ ꯍꯥꯏꯔꯝꯃꯤ꯫ ꯑꯗꯒꯤ ꯊꯣꯛꯂꯒ ꯂꯥꯛꯄꯗ ꯃꯤꯀꯤꯅ ꯁꯤꯟꯖꯤꯗ ꯍꯥꯏꯔꯝꯃꯤ, "ꯑꯩꯈꯣꯏꯒꯤ ꯑꯅꯥꯛꯄ ꯃꯔꯛ ꯑꯁꯤꯗ ꯄꯦꯔꯥꯁꯥꯏꯠ ꯏꯟꯐꯦꯛꯇꯦꯠ ꯃꯌꯥꯝ ꯑꯃ ꯂꯩꯔꯦ" ꯍꯥꯏꯗꯨꯅ ꯔꯨꯝ ꯑꯗꯨꯗ ꯆꯪꯂꯝꯃꯤ꯫ ꯑꯗꯨꯗ ꯏꯟꯐꯦꯛꯇꯦꯠ ꯅꯨꯄꯥ ꯑꯃꯅ ꯃꯤꯒꯤ ꯊꯤꯕꯣꯡ ꯊꯤꯔꯤꯟ ꯑꯗꯨ ꯆꯥꯔꯝꯃꯤ꯫ ꯑꯗꯨꯗꯒꯤ ꯁꯤꯟꯖꯤꯒꯤ ꯃꯅꯥꯛ ꯇꯝꯅ ꯆꯪꯁꯤꯜꯂꯛꯂꯝꯃꯤ꯫ ꯑꯗꯨꯗ ꯃꯤꯀꯤꯅ ꯑꯗꯨꯕꯨꯁꯨ ꯍꯥꯠꯇꯣꯛꯂꯝꯃꯤ꯫ ꯑꯗꯨꯗ ꯁꯤꯟꯖꯤꯅ ꯃꯍꯥꯛꯀꯤ ꯅꯥꯀꯟꯗ ꯃꯤ ꯑꯃ ꯂꯩꯕꯒꯤ ꯇꯥꯏꯞꯇ ꯌꯦꯡꯂꯝꯃꯤ꯫ ꯃꯁꯤ ꯑꯇꯩ ꯀꯅꯥꯁꯨ ꯅꯠꯇꯦ, ꯉꯁꯥꯏ ꯄꯥꯔꯠ 1ꯗ ꯐꯣꯇꯣ ꯅꯝꯈꯤꯕ ꯅꯨꯄꯥ ꯑꯗꯨꯅꯤ꯫ ꯑꯗꯨꯒꯤ ꯃꯇꯨꯡꯗ ꯁꯤꯇꯤ ꯑꯗꯨꯗ ꯄꯩꯁꯥ ꯌꯥꯝꯅ ꯄꯥꯏꯕ ꯅꯨꯄꯥ ꯑꯃ ꯎꯔꯦ꯫ ꯃꯍꯥꯛ ꯑꯁꯤ ꯄꯦꯔꯥꯁꯥꯏꯠꯁꯤꯡꯒꯤ ꯐꯦꯚꯔꯗ ꯂꯩꯔꯝꯃꯤ, ꯑꯗꯨꯒ ꯃꯍꯥꯛꯁꯤ ꯌꯥꯝꯅ ꯐꯠꯇꯕ ꯃꯤꯁꯛ ꯑꯃꯅꯤ꯫ ꯑꯗꯨꯒ ꯇꯤꯆꯔ ꯑꯗꯨꯁꯨ ꯃꯥꯒꯤ ꯒ꯭ꯔꯨꯞ ꯑꯗꯨꯗ ꯄꯨꯜꯂꯝꯃꯤ꯫ ꯑꯗꯨꯒ ꯇꯤꯆꯔꯗꯨꯁꯨ ꯑꯉꯥꯡ ꯑꯃ ꯄꯣꯛꯈ꯭ꯔꯦ, ꯑꯗꯨꯒ ꯑꯉꯥꯡ ꯑꯁꯤꯗꯤ ꯅꯣꯔꯃꯦꯜ ꯍ꯭ꯌꯨꯃꯦꯟ ꯑꯣꯏꯔꯝꯃꯦ꯫ ꯄꯩꯁꯥ ꯄꯥꯏꯕ ꯅꯨꯄꯥ ꯑꯗꯨꯅ ꯁꯤꯟꯖꯤꯅ ꯄꯦꯔꯥꯁꯥꯏꯠꯁꯤꯡ ꯑꯁꯤ ꯍꯥꯠꯂꯦ ꯍꯥꯏꯕꯁꯤ ꯃꯥꯅ ꯈꯪꯉꯤ꯫ ꯑꯗꯨꯅ ꯃꯥꯅ ꯁꯤꯟꯖꯤꯕꯨ ꯍꯥꯠꯄ ꯄꯥꯝꯂꯝꯃꯤ꯫ ꯑꯗꯨꯗ ꯇꯤꯆꯔ ꯑꯗꯨꯅ ꯊꯤꯡꯂꯝꯃꯤ, ꯃꯔꯝꯗꯤ ꯃꯤꯀꯤ ꯑꯁꯤ ꯁꯤꯟꯖꯤꯒꯤ ꯍꯛꯆꯥꯡ ꯃꯅꯨꯡꯗ ꯌꯥꯎꯔꯒ ꯂꯩꯔꯤꯕꯅꯤ, ꯃꯈꯣꯏ ꯑꯅꯤ ꯄꯨꯟꯅ ꯂꯩꯔꯤꯕꯅꯤ꯫ ꯑꯗꯨꯅ ꯁꯤꯟꯖꯤꯁꯤ ꯍꯥꯠꯄ ꯇꯥꯔꯒꯗꯤ ꯃꯈꯣꯏꯒꯤ ꯄꯦꯔꯥꯁꯥꯏꯠ ꯑꯃꯁꯨ ꯁꯤꯈꯤꯅꯤ ꯍꯥꯏꯗꯨꯅ, ꯍꯥꯏꯕꯗꯤ ꯃꯤꯀꯤꯗꯨꯁꯨ ꯁꯤꯈꯤꯅꯤ ꯍꯥꯏꯗꯨꯅ ꯃꯥꯅ ꯌꯥꯔꯝꯗꯦ꯫ ꯑꯗꯨꯒ ꯃꯔꯝ ꯑꯗꯨꯅ ꯉꯁꯥꯏꯒꯤ ꯍꯥꯏꯗꯤ ꯐꯣꯇꯣ ꯀꯥꯞꯄ ꯅꯨꯄꯥ ꯑꯗꯨꯁꯨ ꯇꯨꯃꯤꯟꯅ ꯃꯥꯅ ꯊꯥꯔꯛꯂꯤꯕꯅꯤ꯫ ꯑꯗꯨꯒꯤ ꯃꯇꯨꯡꯗ ꯁꯤꯟꯖꯤꯅ ꯂꯝꯕꯤꯗ ꯆꯠꯂꯝꯃꯤ꯫ ꯑꯗꯨꯗ ꯃꯥꯅ ꯃꯥꯒꯤ ꯃꯇꯨꯡꯗ ꯃꯤ ꯑꯃ ꯏꯟꯅꯔꯛꯄꯒꯤ ꯇꯥꯏꯞꯇ ꯇꯧꯔꯝꯃꯤ꯫ ꯑꯗꯨꯗ ꯉꯁꯥꯏ ꯐꯣꯇꯣꯒ꯭ꯔꯥꯐꯔ ꯅꯨꯄꯥꯗꯨꯅ ꯃꯉꯣꯟꯗ ꯍꯥꯏꯔꯝꯃꯤ, "ꯅꯪꯉꯣꯟꯗ ꯊꯣꯛꯂꯤꯕꯁꯤꯡ ꯑꯗꯨ ꯅꯪ ꯄꯨꯂꯤꯁꯇ ꯂꯣꯏꯅ ꯍꯥꯏꯕꯅ ꯐꯒꯅꯤ" ꯍꯥꯏꯔꯝꯃꯤ꯫ ꯑꯗꯨꯕꯨ ꯁꯤꯟꯖꯤꯅ ꯍꯥꯏꯔꯝꯃꯤ, "ꯁꯤꯡꯒꯤ ꯃꯔꯛꯇꯁꯨ ꯄꯦꯔꯥꯁꯥꯏꯠ ꯏꯟꯐꯦꯛꯇꯦꯠ ꯌꯥꯝꯅ ꯂꯩ" ꯍꯥꯏꯅ ꯃꯥꯅ ꯍꯥꯏꯔꯝꯃꯤ꯫ ꯑꯗꯨꯒ ꯐꯣꯇꯣꯒ꯭ꯔꯥꯐꯔ ꯑꯁꯤ ꯇꯤꯆꯔ ꯑꯗꯨꯅ ꯊꯥꯔꯛꯄꯅꯤ ꯍꯥꯏꯕꯁꯤ ꯃꯥꯅ ꯈꯪꯉꯤ꯫ ꯑꯗꯨꯗꯒꯤ ꯃꯥꯅ ꯇꯤꯆꯔ ꯑꯗꯨꯒꯤ ꯃꯅꯥꯛꯇ ꯂꯥꯛꯂꯝꯃꯤ꯫ "ꯃꯈꯣꯏꯅ ꯇꯧꯔꯤꯕꯁꯤ ꯀꯔꯤꯒꯤꯅꯣ? ꯑꯗꯨꯒ ꯃꯤ ꯍꯥꯠꯄꯁꯤ ꯀꯩꯗꯧꯕꯒꯤ ꯂꯦꯞꯇ꯭ꯔꯤꯕꯅꯣ?" ꯍꯥꯏꯔꯝꯃꯤ꯫ ꯑꯗꯨꯗ ꯇꯤꯆꯔꯅ ꯍꯥꯏꯔꯝꯃꯤ, "ꯅꯪ ꯑꯩꯈꯣꯏꯒꯤ ꯒ꯭ꯔꯨꯞꯇ ꯀꯔꯤꯒꯤ ꯄꯨꯟꯗ꯭ꯔꯤꯕꯅꯣ? ꯃꯈꯣꯏꯁꯤꯗꯤ ꯍꯧꯖꯤꯛꯇ ꯃꯤ ꯈꯔ ꯈꯔ ꯆꯥꯕ ꯍꯧꯔꯛꯇ ꯉꯥꯏꯔꯤꯕꯅꯤ꯫ ꯈꯔ ꯂꯩꯔꯒꯗꯤ ꯃꯈꯣꯏ ꯇꯨꯃꯤꯟꯅ ꯂꯩꯈ꯭ꯔꯅꯤ, ꯃꯤꯁꯨ ꯑꯝꯇ ꯍꯥꯠꯂꯔꯣꯏ" ꯍꯥꯏꯔꯝꯃꯤ꯫ ꯑꯗꯨꯗ ꯁꯤꯟꯖꯤꯁꯨ ꯇꯨꯃꯤꯟꯅ ꯂꯩꯔꯝꯃꯤ꯫ ꯃꯇꯨꯡꯗ ꯁꯤꯟꯖꯤꯅ ꯐꯣꯇꯣꯒ꯭ꯔꯥꯐꯔ ꯑꯗꯨꯗ ꯍꯥꯏꯔꯝꯃꯤ, "ꯅꯪꯅ ꯑꯩꯕꯨ ꯌꯦꯡꯁꯤꯟꯅꯕꯒꯤꯗꯃꯛꯇ ꯇꯧꯔꯤꯕꯗꯣ, ꯑꯣꯔꯗꯔ ꯄꯤꯔꯛꯂꯤꯕ ꯇꯤꯆꯔ ꯑꯗꯨꯁꯨ ꯄꯦꯔꯥꯁꯥꯏꯠꯅ ꯏꯟꯐꯦꯛꯇꯦꯠ ꯑꯣꯏꯔꯕ ꯃꯤꯁꯛ ꯑꯃꯅꯤ, ꯑꯗꯨꯅ ꯅꯪꯁꯨ ꯆꯦꯛꯁꯤꯟꯅ ꯂꯩꯌꯨ" ꯍꯥꯏꯔꯝꯃꯤ꯫ ꯑꯗꯨꯒ ꯁꯤꯟꯖꯤꯗꯨ ꯆꯠꯈꯤꯔꯝꯃꯤ꯫ ꯑꯗꯨꯒꯤ ꯃꯇꯨꯡꯗ ꯅꯨꯄꯥ ꯑꯗꯨꯅ ꯁꯤꯟꯖꯤꯅ ꯍꯥꯏꯔꯤꯕꯗꯨ ꯆꯦꯛ ꯇꯧꯅꯕꯒꯤꯗꯃꯛꯇ ꯉꯁꯥꯏꯒꯤ ꯄꯩꯁꯥ ꯄꯥꯏꯕ ꯅꯨꯄꯥꯗꯨꯒꯤ ꯃꯅꯥꯛꯇ ꯂꯥꯛꯂꯝꯃꯤ꯫ ꯑꯗꯨꯗ ꯃꯥꯅ ꯈꯪꯅꯕꯒꯤꯗꯃꯛꯇ ꯃꯥꯒꯤ ꯔꯨꯝ ꯑꯗꯨꯗ ꯚꯣꯏꯁ ꯔꯦꯀꯣꯔꯠ ꯑꯃ ꯇꯨꯃꯤꯟꯅ ꯈꯤꯜꯂꯝꯃꯤ꯫ ꯑꯗꯨꯕꯨ ꯄꯩꯁꯥ ꯄꯥꯏꯕ ꯅꯨꯄꯥ ꯑꯗꯨꯅ ꯑꯗꯨ ꯈꯪꯕꯗꯒꯤ ꯐꯣꯇꯣꯒ꯭ꯔꯥꯐꯔ ꯅꯨꯄꯥ ꯑꯗꯨꯕꯨ ꯍꯥꯠꯅꯅꯕꯒꯤꯗꯃꯛꯇ ꯄꯦꯔꯥꯁꯥꯏꯠꯅ ꯃꯥꯗ ꯑꯣꯔꯗꯔ ꯇꯧꯔꯝꯃꯤ꯫ ꯃꯥꯕꯨ ꯍꯥꯠꯄ ꯂꯥꯛꯂꯝꯃꯤ, ꯑꯗꯨꯕꯨ ꯃꯍꯥꯛ ꯊꯦꯡꯅꯗꯕꯗꯒꯤ ꯃꯍꯥꯛꯀꯤ ꯃꯆꯥꯅꯨꯄꯤꯗꯨ ꯑꯣꯏꯅ ꯍꯥꯠꯇꯣꯛꯂꯝꯃꯤ꯫ ꯑꯗꯨꯒ ꯅꯥꯀꯟ ꯑꯃꯗꯅ ꯑꯃꯨꯛ ꯃꯤꯀꯤꯅ ꯁꯤꯟꯖꯤꯗ ꯍꯥꯏꯔꯝꯃꯤ, "ꯍꯧꯖꯤꯛ ꯅꯪꯒꯤ ꯃꯇꯨꯡꯗ ꯄꯦꯔꯥꯁꯥꯏꯠ ꯃꯉꯥ ꯂꯥꯛꯇꯣꯔꯦ, ꯑꯦꯇꯦꯛ ꯇꯧꯔꯛꯇꯣꯔꯦ" ꯍꯥꯏꯔꯝꯃꯤ꯫ ꯑꯗꯨꯒꯤ ꯃꯇꯨꯡꯗ ꯉꯥꯏꯍꯥꯛ ꯂꯩꯔꯒ ꯅꯨꯄꯥ ꯑꯃ ꯆꯦꯜꯂꯛꯇꯨꯅ ꯃꯉꯣꯟꯗ ꯑꯦꯇꯦꯛ ꯇꯧꯔꯝꯃꯤ꯫ ꯍꯥꯏꯔꯤꯕ ꯅꯨꯄꯥ ꯑꯁꯤꯒꯤ ꯃꯅꯨꯡꯗ ꯄꯦꯔꯥꯁꯥꯏꯠ ꯃꯉꯥ ꯌꯥꯎꯔꯝꯃꯤ, ꯑꯗꯨꯕꯨ ꯃꯤꯀꯤꯅ ꯑꯃꯗꯤ ꯀꯛꯊꯠꯇꯨꯅ ꯍꯥꯠꯈꯤꯔꯝꯃꯤ꯫ ꯑꯗꯨꯗ ꯃꯈꯣꯏꯅ ꯈꯜꯂꯝꯃꯤ ꯁꯤꯈ꯭ꯔꯦ ꯍꯥꯏꯅ, ꯑꯗꯨꯕꯨ ꯇꯁꯦꯡꯅ ꯁꯤꯔꯤꯕꯁꯤ ꯄꯦꯔꯥꯁꯥꯏꯠ ꯑꯃꯈꯛꯇꯅꯤ꯫ ꯑꯗꯨꯒꯤ ꯃꯇꯨꯡꯗ ꯃꯥꯒꯤ ꯕꯣꯗꯤꯗꯨꯗ ꯇꯣꯉꯥꯟ ꯇꯣꯉꯥꯟꯕ ꯄꯦꯔꯥꯁꯥꯏꯠ ꯃꯔꯤ ꯑꯃꯁꯨ ꯃꯈꯨꯠꯇ ꯌꯥꯎꯔꯝꯃꯤ, ꯑꯗꯨꯒ ꯃꯗꯨꯕꯨ ꯀꯟꯇ꯭ꯔꯣꯜ ꯇꯧꯔꯝꯃꯤ꯫ ꯑꯗꯨꯒ ꯅꯥꯀꯟ ꯑꯃꯗꯅ ꯇꯤꯆꯔ ꯑꯗꯨ ꯄꯩꯁꯥ ꯄꯥꯏꯕ ꯅꯨꯄꯥꯗꯨꯒꯤ ꯃꯅꯥꯛꯇ ꯂꯥꯛꯇꯨꯅ ꯍꯥꯏꯔꯝꯃꯤ, "ꯑꯩꯅ ꯄꯥꯎꯃꯤ ꯑꯃꯗꯤ ꯁꯤꯟꯖꯤꯕꯨ ꯍꯥꯠꯅꯅꯕ ꯄꯦꯔꯥꯁꯥꯏꯠ ꯑꯗꯨ ꯊꯥꯒꯅꯨ ꯍꯥꯏꯔꯒ ꯅꯪꯅ ꯇꯧꯔꯤꯕꯁꯤ ꯀꯔꯤꯅꯣ?" ꯍꯥꯏꯅ꯫ ꯑꯗꯨꯗ ꯅꯨꯄꯥ ꯑꯗꯨꯅ, ꯈꯪꯕ ꯉꯝꯃꯝꯃꯦ꯫ ꯍꯥꯏꯕꯗꯤ ꯍꯧꯖꯤꯛ ꯇꯤꯆꯔ ꯑꯁꯤ ꯃꯆꯥ ꯄꯣꯛꯂꯕ ꯃꯇꯨꯡꯗ ꯍ꯭ꯌꯨꯃꯦꯟꯒꯤ ꯇꯥꯏꯞꯇ ꯃꯥꯁꯤ ꯏꯃꯣꯁꯅꯦꯜ ꯑꯣꯏꯈ꯭ꯔꯦ ꯍꯥꯏꯕꯁꯦ꯫ ꯑꯗꯨꯗ ꯍꯥꯏꯔꯤꯕ ꯋꯥꯁꯤ ꯄꯥꯝꯗꯕꯗꯒꯤ ꯃꯥꯅ ꯄꯦꯔꯥꯁꯥꯏꯠ ꯑꯍꯨꯝꯈꯛ ꯊꯥꯗꯨꯅ ꯇꯤꯆꯔ ꯑꯗꯨꯕꯨ ꯍꯥꯠꯅꯅꯕ ꯑꯣꯔꯗꯔ ꯇꯧꯔꯝꯃꯤ꯫ ꯍꯥꯏꯔꯤꯕ ꯋꯥꯐꯝ ꯑꯁꯤ ꯈꯪꯕꯗꯒꯤ ꯇꯤꯆꯔꯅ ꯅꯨꯄꯥ ꯑꯍꯨꯝ ꯑꯗꯨꯕꯨ ꯃꯈꯥꯗ ꯕꯦꯁꯃꯦꯟꯗ ꯀꯧꯊꯔꯝꯃꯤ꯫ ꯑꯗꯨꯒꯤ ꯃꯇꯨꯡꯗ ꯃꯥꯅ ꯑꯦꯇꯦꯛ ꯇꯧꯗꯨꯅ ꯄꯦꯔꯥꯁꯥꯏꯠ ꯑꯍꯨꯝꯃꯛ ꯃꯥꯅ ꯂꯣꯏꯅ ꯍꯥꯠꯇꯣꯛꯈꯤꯔꯝꯃꯤ꯫ ꯑꯗꯨꯒ ꯃꯥꯅ ꯃꯌꯨꯝꯗ ꯂꯥꯛꯄ ꯃꯇꯝꯗ ꯃꯍꯥꯛꯀꯤ ꯃꯆꯥꯗꯨ ꯂꯩꯔꯝꯗ꯭ꯔꯦ꯫ ꯑꯗꯨꯒ ꯅꯣꯠ ꯑꯃ ꯏꯗꯨꯅ ꯂꯩꯔꯝꯃꯦ꯫ ꯑꯗꯨꯗ ꯍꯥꯏꯔꯝꯃꯤ, "ꯅꯪꯒꯤ ꯅꯆꯥꯁꯤꯕꯨ ꯄꯥꯝꯂꯒꯗꯤ ꯕ꯭ꯔꯤꯖꯇ ꯂꯥꯛꯑꯣ" ꯍꯥꯏꯗꯨꯅ꯫ ꯇꯁꯦꯡꯅ ꯉꯁꯤ ꯉꯁꯥꯏꯒꯤ ꯄꯥꯎꯃꯤ ꯑꯗꯨꯅ ꯃꯥꯒꯤ ꯃꯆꯥꯅꯨꯄꯤ ꯍꯥꯠꯈꯤꯕꯒꯤ ꯂꯃꯟ ꯁꯤꯡꯅꯕꯒꯤꯗꯃꯛꯇ ꯃꯍꯥꯛꯀꯤ ꯃꯆꯥꯗꯨ ꯄꯨꯗꯨꯅ ꯆꯠꯂꯝꯂꯤꯕꯅꯤ꯫ ꯑꯗꯨꯗꯒꯤ ꯇꯤꯆꯔ ꯑꯗꯨꯅ ꯄꯥꯈꯠꯃꯟꯗꯅ ꯁꯤꯟꯖꯤꯒ ꯂꯣꯏꯅꯅ ꯕ꯭ꯔꯤꯖ ꯑꯗꯨꯗ ꯆꯠꯂꯝꯃꯤ꯫ ꯑꯗꯨꯗ ꯁꯤꯟꯖꯤꯅ ꯆꯦꯜꯂꯛꯇꯨꯅ ꯍꯥꯏꯔꯝꯃꯤ, "ꯅꯪꯅ ꯑꯗꯨꯒꯤ ꯑꯉꯥꯡꯗꯣ ꯍꯥꯠꯄꯗꯨꯅ ꯀꯔꯤꯝꯇ ꯀꯥꯟꯅꯔꯣꯏ, ꯃꯔꯝꯗꯤ ꯑꯉꯥꯡ ꯑꯁꯤ ꯅꯣꯔꯃꯦꯜ ꯍ꯭ꯌꯨꯃꯦꯟ ꯑꯃꯅꯤ" ꯍꯥꯏꯔꯝꯃꯤ꯫ ꯑꯗꯨꯒꯤ ꯃꯇꯨꯡꯗ ꯑꯇꯣꯞꯄ ꯅꯥꯀꯟ ꯑꯃꯗꯅ ꯄꯩꯁꯥ ꯄꯥꯏꯕ ꯅꯨꯄꯥꯗꯨꯒꯤ ꯕꯤꯜꯗꯤꯡꯗꯨꯗ ꯄꯦꯔꯥꯁꯥꯏꯠ ꯃꯌꯥꯝ ꯑꯃ ꯃꯥꯅ ꯂꯣꯠꯂꯒ ꯊꯝꯃꯦ ꯑꯁꯤ ꯄꯥꯎ ꯇꯥꯕꯗꯒꯤ ꯑꯥꯔꯃꯤꯁꯤꯡ ꯂꯥꯛꯇꯨꯅ ꯃꯐꯝ ꯑꯗꯨꯗ ꯁꯦꯔꯤꯌꯦꯜ ꯀꯤꯂꯔ ꯑꯗꯨ ꯄꯨꯔꯛꯇꯨꯅ ꯃꯐꯝ ꯑꯗꯨꯗ ꯂꯩꯔꯤꯕ ꯃꯤꯁꯤꯡ ꯑꯗꯨ ꯑꯃꯃꯝꯇꯪ ꯆꯦꯛ ꯇꯧꯔꯝꯃꯤ꯫ ꯑꯗꯨꯒ ꯄꯦꯔꯥꯁꯥꯏꯠꯁꯤꯡ ꯑꯗꯨ ꯀꯥꯞ ꯀꯥꯞꯇꯨꯅ ꯍꯥꯠꯂꯝꯃꯤ꯫ ꯑꯗꯨꯒꯤ ꯃꯇꯨꯡꯗ ꯑꯗꯨꯗ ꯄꯩꯁꯥ ꯄꯥꯏꯕ ꯅꯨꯄꯥ ꯑꯗꯨꯅ ꯁ꯭ꯄꯤꯆ ꯑꯃ ꯇꯧꯔꯝꯃꯤ꯫ ꯇꯁꯦꯡꯅ ꯐꯠꯇ꯭ꯔꯤꯕꯁꯤꯡ ꯑꯁꯤꯗꯤ ꯃꯤꯑꯣꯏꯕꯁꯤꯡꯁꯤꯅꯤ, ꯃꯔꯝ ꯂꯩꯇꯅ ꯃꯈꯣꯏꯅ ꯄꯦꯔꯥꯁꯥꯏꯠꯁꯤꯡ ꯑꯁꯤꯕꯨ ꯍꯥꯠꯂꯦ ꯍꯥꯏꯔꯝꯃꯤ꯫ ꯑꯗꯨꯗ ꯑꯥꯔꯃꯤꯁꯤꯡ ꯑꯗꯨꯅ ꯃꯐꯝ ꯑꯗꯨꯗ ꯅꯨꯄꯥ ꯑꯗꯨꯗ ꯅꯣꯡꯃꯩ ꯀꯥꯞꯁꯤꯟꯗꯨꯅ ꯃꯥꯕꯨꯁꯨ ꯍꯥꯠꯈꯤꯔꯝꯃꯤ꯫ ꯑꯗꯨꯗ ꯁꯦꯔꯤꯌꯦꯜ ꯀꯤꯂꯔ ꯑꯗꯨꯅ ꯃꯅꯤꯡꯗꯒꯤ ꯂꯥꯎꯔꯛꯏ, "ꯃꯍꯥꯛꯇꯤ ꯃꯤꯅꯦ, ꯖꯁ ꯃꯥꯅ ꯄꯦꯔꯥꯁꯥꯏꯠꯀꯤ ꯃꯇꯦꯡ ꯄꯥꯡꯕ ꯈꯛꯇꯅꯤ" ꯍꯥꯏꯔꯝꯃꯤ꯫ ꯑꯗꯨꯒ ꯃꯥꯅ ꯃꯅꯤꯡ ꯑꯣꯟꯊꯣꯛꯇꯨꯅ ꯌꯦꯡꯉꯨꯕ ꯃꯇꯝꯗꯗꯤ ꯄꯦꯔꯥꯁꯥꯏꯠ ꯃꯉꯥ ꯌꯥꯎꯕ ꯅꯨꯄꯥ ꯑꯗꯨ ꯃꯅꯤꯡꯗ ꯂꯩꯔꯝꯃꯤ꯫ ꯑꯗꯨꯗ ꯑꯥꯔꯃꯤꯁꯤꯡ ꯑꯗꯨꯅ ꯅꯣꯡꯃꯩ ꯀꯥꯞꯄꯝꯃꯤ, ꯑꯗꯨꯕꯨ ꯃꯉꯣꯟꯗ ꯀꯔꯤꯝꯇ ꯄꯥꯜꯂꯝꯗꯦ꯫ ꯑꯗꯨꯒꯤ ꯃꯇꯨꯡꯗ ꯅꯥꯀꯟ ꯑꯃꯗꯅ ꯑꯃꯨꯛ ꯄꯥꯎꯃꯤ ꯑꯗꯨꯅ ꯇꯤꯆꯔꯒꯤ ꯃꯆꯥ ꯑꯗꯨ ꯃꯈꯥꯗ ꯊꯥꯗꯒꯦ ꯇꯧꯔꯝꯃꯤ꯫ ꯑꯗꯨꯗ ꯑꯗꯨꯕꯨ ꯀꯟꯅꯕ ꯍꯣꯠꯅꯕꯗ ꯃꯃꯥ ꯑꯗꯨꯅ ꯎꯄꯥꯏ ꯂꯩꯇꯗꯅ ꯄꯦꯔꯥꯁꯥꯏꯠꯇ ꯑꯣꯟꯗꯨꯅ ꯃꯐꯝ ꯑꯗꯨꯗ ꯅꯨꯄꯥ ꯑꯗꯨꯕꯨ ꯍꯥꯠꯈꯤꯔꯝꯃꯤ꯫ ꯑꯗꯨ ꯍꯥꯠꯂꯤꯕ ꯑꯁꯤ ꯂꯩꯔꯤꯕ ꯃꯤꯌꯥꯝ ꯑꯗꯨꯅ ꯂꯣꯏꯅ ꯈꯪꯕꯗꯒꯤ ꯑꯥꯔꯃꯤꯁꯤꯡ ꯑꯗꯨ ꯂꯥꯛꯂꯝꯃꯤ, ꯑꯗꯨꯒ ꯃꯉꯣꯟꯗ ꯅꯣꯡꯃꯩꯅ ꯀꯥꯞꯁꯤꯜꯂꯝꯃꯤ꯫ ꯑꯗꯨꯕꯨ ꯃꯆꯥꯗꯨ ꯄꯝꯅ ꯄꯝꯅ ꯂꯥꯁꯇ ꯃꯥꯅ ꯑꯉꯥꯡ ꯑꯗꯨ ꯁꯤꯟꯖꯤꯗ ꯁꯤꯟꯅꯔꯝꯃꯤ꯫ ꯑꯗꯨꯒ ꯇꯤꯆꯔ ꯑꯗꯨ ꯃꯐꯝ ꯑꯗꯨꯗ ꯁꯤꯟꯖꯤꯅ ꯑꯉꯥꯡꯗꯨ ꯍꯦꯛ ꯄꯥꯏꯕꯒ ꯃꯥ ꯃꯈꯥꯗ ꯇꯥꯗꯨꯅ ꯁꯤꯈꯤꯔꯝꯃꯤ꯫ ꯑꯗꯨꯒ ꯃꯇꯝ ꯑꯗꯨꯗ ꯁꯤꯟꯖꯤꯅ ꯃꯍꯥꯛꯀꯤ ꯃꯃꯥꯕꯨ ꯅꯤꯡꯁꯤꯡꯂꯝꯃꯤ꯫ ꯑꯗꯨꯒꯤ ꯃꯇꯨꯡꯗ ꯑꯥꯔꯃꯤꯁꯤꯡ ꯑꯗꯨꯅ ꯁꯤꯟꯖꯤꯕꯨ ꯏꯟꯚꯦꯁꯇꯤꯒꯦꯁꯟ ꯇꯧꯅꯕꯒꯤꯗꯃꯛꯇ ꯄꯨꯗꯨꯅ ꯆꯠꯂꯝꯃꯤ꯫ ꯆꯠꯀꯦ ꯍꯥꯏꯗꯨꯅ ꯍꯦꯛ ꯇꯧꯕ ꯃꯇꯝꯗ ꯑꯗꯨꯗ ꯃꯥꯅ ꯄꯥꯎ ꯇꯥꯔꯝꯃꯤ, ꯉꯁꯥꯏ ꯄꯦꯔꯥꯁꯥꯏꯠ ꯃꯉꯥ ꯌꯥꯎꯕ ꯅꯨꯄꯥ ꯑꯗꯨꯅ ꯄꯨꯂꯤꯁꯁꯤꯡ ꯑꯗꯨꯗ ꯑꯦꯇꯦꯛ ꯇꯧꯏ ꯍꯥꯏꯕꯁꯦ꯫ ꯑꯗꯨꯗ ꯃꯥꯅ ꯀꯥꯔ ꯑꯗꯨ ꯊꯧꯗꯨꯅ ꯑꯗꯨꯕꯨ ꯌꯦꯡꯅꯕꯒꯤꯗꯃꯛꯇ ꯆꯠꯂꯝꯃꯤ꯫ ꯑꯗꯨꯗ ꯂꯝꯕꯤꯗ ꯍꯥꯏꯔꯤꯕ ꯄꯦꯔꯥꯁꯥꯏꯠ ꯃꯉꯥ ꯌꯥꯎꯕ ꯅꯨꯄꯥ ꯑꯗꯨꯅ ꯃꯉꯣꯟꯗ ꯑꯦꯇꯦꯛ ꯇꯧꯔꯛꯂꯝꯃꯤ꯫ ꯑꯗꯨꯒ ꯁꯤꯟꯖꯤꯒꯤ ꯒꯥꯔꯤ ꯑꯗꯨꯁꯨ ꯃꯥꯅ ꯑꯦꯛꯁꯤꯗꯦꯟ ꯇꯧꯍꯜꯂꯝꯃꯤ꯫ ꯑꯗꯨꯒꯤ ꯃꯇꯨꯡꯗ ꯁꯤꯟꯖꯤ ꯖꯪꯒꯜ ꯂꯣꯝꯗ ꯂꯥꯛꯂꯝꯃꯤ꯫ ꯑꯗꯨꯗ ꯃꯤꯀꯤꯅ ꯍꯥꯏꯔꯛꯏ, "ꯏꯕꯥꯅꯤ ꯑꯁꯤ ꯄꯨꯟꯅ ꯂꯩꯔꯒꯗꯤ ꯄꯦꯔꯥꯁꯥꯏꯠ ꯑꯗꯨꯅ ꯅꯪ ꯑꯁꯤ ꯀꯗꯥꯏꯗ ꯂꯩ ꯍꯥꯏꯕꯁꯤ ꯈꯪꯂꯅꯤ꯫ ꯑꯗꯨꯅ ꯅꯪꯅ ꯑꯩꯕꯨ ꯇꯣꯉꯥꯟꯅ ꯇꯥꯍꯜꯂꯣ, ꯑꯗꯨꯒ ꯅꯪꯅ ꯃꯐꯝ ꯑꯁꯤꯗꯒꯤ ꯆꯦꯟꯈꯤꯅꯕ" ꯍꯥꯏꯔꯝꯃꯤ꯫ ꯇꯥꯟꯖꯥ ꯑꯗꯨꯃꯛꯇꯗ ꯄꯦꯔꯥꯁꯥꯏꯠ ꯑꯗꯨ ꯂꯥꯛꯇꯨꯅ ꯑꯦꯇꯦꯛ ꯇꯧꯔꯛꯂꯝꯃꯤ꯫ ꯑꯗꯨꯗ ꯃꯤꯀꯤ ꯑꯁꯤ ꯌꯥꯝ ꯊꯤꯅ ꯁꯣꯛꯂꯝꯃꯤ, ꯑꯗꯨꯒ ꯃꯤꯀꯤ ꯃꯐꯝ ꯑꯗꯨꯗ ꯁꯤꯈꯤꯔꯝꯃꯤ꯫ ꯑꯗꯨꯕꯨ ꯎꯕꯗ ꯁꯤꯟꯖꯤꯁꯨ ꯃꯊ꯭ꯋꯥꯏ ꯌꯥꯝꯅ ꯋꯥꯔꯝꯃꯤ, ꯑꯗꯨꯒ ꯃꯍꯥꯛꯅ ꯃꯍꯥꯛꯀꯤ ꯐ꯭ꯔꯦꯟꯒꯤ ꯃꯅꯥꯛꯇ ꯂꯥꯛꯂꯝꯃꯤ꯫ ꯃꯍꯥꯛꯀꯤ ꯐ꯭ꯔꯦꯟ ꯑꯁꯤꯅ ꯃꯍꯥꯛꯄꯨ ꯌꯥꯝꯅ ꯇꯦꯛ ꯀꯦꯌꯔ ꯇꯧꯔꯝꯃꯤ, ꯑꯗꯨꯒ ꯃꯈꯣꯏ ꯑꯅꯤꯅ ꯍꯤꯞꯇꯨꯅ ꯂꯩꯔꯤꯉꯩꯗ ꯁꯤꯟꯖꯤꯒꯤ ꯄꯥꯝꯕꯣꯝ ꯑꯗꯨꯗ ꯑꯃꯨꯛ ꯂꯦꯡꯂꯛꯏ꯫ ꯄꯥꯝꯕꯣꯝ ꯑꯗꯨꯗ ꯃꯃꯤꯠ ꯑꯃꯨꯛ ꯆꯣꯡꯊꯣꯔꯛꯑꯦ꯫ ꯑꯗꯨꯗ ꯃꯥꯅ ꯈꯪꯉꯦ, ꯁꯤꯗꯤ ꯃꯤꯀꯤ ꯑꯁꯤ ꯑꯃꯨꯛ ꯍꯤꯡꯂꯛꯑꯦ ꯍꯥꯏꯗꯨꯅ꯫ ꯃꯥꯅ ꯑꯁꯨꯝꯅ ꯇꯧꯔꯤꯕꯁꯤ ꯉꯁꯥꯏ ꯃꯥ ꯁꯣꯛꯄ ꯃꯇꯝꯗ ꯃꯤꯀꯤꯒꯤ ꯁꯦꯜꯁꯤꯡ ꯑꯗꯨ ꯃꯥꯒꯤ ꯕꯣꯗꯤꯗ ꯆꯪꯈꯤꯕꯗꯨꯗ ꯑꯃꯨꯛ ꯃꯤꯀꯤ ꯑꯗꯨ ꯔꯤꯒ꯭ꯔꯣꯠ ꯇꯧꯔꯛꯂꯤꯕꯅꯤ꯫ ꯑꯗꯨꯗ ꯃꯥꯅ ꯃꯥꯒꯤ ꯐ꯭ꯔꯦꯟ ꯑꯗꯨꯕꯨ ꯀꯟꯅꯕꯒꯤꯗꯃꯛꯇ ꯄꯦꯔꯥꯁꯥꯏꯠ ꯑꯗꯨꯅ ꯃꯥꯁꯤ ꯀꯗꯥꯏꯗ ꯂꯩ ꯍꯥꯏꯕ ꯑꯁꯤ ꯈꯪꯉꯅꯤ ꯍꯥꯏꯕꯗꯒꯤ ꯃꯥ ꯃꯐꯝ ꯑꯗꯨꯗꯒꯤ ꯑꯃꯨꯛ ꯊꯣꯛꯂꯛꯂꯝꯃꯤ꯫ ꯃꯥꯅ ꯍꯦꯛ ꯊꯣꯛꯂꯛꯄꯗ ꯉꯁꯥꯏ ꯄꯦꯔꯥꯁꯥꯏꯠ ꯑꯗꯨ ꯑꯃꯨꯛ ꯃꯉꯣꯟꯗ ꯂꯥꯛꯇꯨꯅ ꯑꯦꯇꯦꯛ ꯇꯧꯔꯛꯂꯝꯃꯤ꯫ ꯑꯗꯨꯒ ꯁꯤꯟꯖꯤꯕꯨ ꯐꯥꯗꯨꯅ ꯐꯦꯛꯇ꯭ꯔꯤ ꯑꯃꯒꯤ ꯃꯅꯥꯛꯇ ꯂꯥꯛꯂꯝꯃꯤ꯫ ꯑꯗꯨꯒ ꯁꯤꯟꯖꯤꯅ ꯌꯣꯠ ꯑꯃ ꯄꯥꯏꯈꯠꯇꯨꯅ ꯃꯐꯝ ꯑꯗꯨꯗ ꯑꯦꯇꯦꯛ ꯇꯧꯔꯝꯃꯤ, ꯑꯗꯨꯒ ꯄꯦꯔꯥꯁꯥꯏꯠ ꯑꯗꯨꯗ ꯊꯤꯜꯂꯝꯃꯤ꯫ ꯑꯗꯨꯕꯨ ꯄꯦꯔꯥꯁꯥꯏꯠ ꯑꯗꯨꯅ ꯀꯔꯤꯁꯨ ꯇꯧꯗꯦ꯫ ꯑꯗꯨꯗ ꯄꯦꯔꯥꯁꯥꯏꯠ ꯑꯗꯨꯅ ꯑꯃꯨꯛ ꯍꯥꯏꯔꯝꯃꯤ, "ꯅꯪꯅ ꯑꯩꯁꯤꯕꯨ ꯀꯔꯤꯅꯤ ꯍꯥꯏꯅ ꯈꯟꯒꯦ? ꯑꯩꯅ ꯅꯪ ꯍꯥꯠꯇꯧꯕꯅꯤ, ꯑꯗꯨꯒꯤ ꯃꯇꯨꯡꯗ ꯃꯤꯑꯣꯏꯕꯁꯤꯡ ꯑꯗꯨ ꯃꯊꯪ ꯃꯊꯪ ꯍꯥꯠꯀꯅꯤ, ꯑꯗꯨꯒ ꯑꯩꯈꯣꯏꯅ, ꯑꯩ ꯑꯃꯗꯤ ꯄꯦꯔꯥꯁꯥꯏꯠ ꯃꯌꯥꯝ ꯑꯃꯅ ꯄ꯭ꯔꯤꯊꯤꯕꯤ ꯑꯁꯤ ꯄꯥꯟꯒꯗꯧꯔꯤꯕꯅꯤ" ꯍꯥꯏꯗꯨꯅ ꯃꯉꯣꯟꯗ ꯑꯦꯇꯦꯛ ꯇꯧꯔꯛꯂꯝꯃꯤ꯫ ꯃꯉꯣꯟꯗ ꯑꯦꯇꯦꯛ ꯇꯧꯔꯛꯄ ꯃꯇꯝ ꯑꯗꯨꯗ ꯃꯤꯀꯤꯗꯨ ꯈꯨꯗꯛꯇ ꯆꯣꯡꯊꯣꯔꯛꯇꯨꯅ ꯃꯤꯀꯤꯅ ꯑꯗꯨꯕꯨ ꯉꯥꯛꯊꯣꯛꯂꯝꯃꯤ꯫ ꯑꯗꯨꯒ ꯇꯥꯟꯖꯥ ꯑꯗꯨꯗ ꯃꯥꯒꯤ, ꯍꯥꯏꯕꯗꯤ ꯄꯦꯔꯥꯁꯥꯏꯠꯀꯤ ꯃꯁꯥꯗꯨꯗ ꯌꯥꯎꯔꯤꯕ ꯕꯣꯗꯤꯒꯤ ꯄꯥꯔꯠꯁꯤꯡ ꯑꯗꯨ ꯀꯔꯤꯒꯨꯝꯕ ꯑꯃ ꯇꯧꯕꯒꯤ ꯇꯥꯏꯞꯇ ꯇꯧꯔꯝꯃꯤ꯫ ꯑꯗꯨꯗ ꯃꯤꯀꯤꯅ ꯍꯥꯏꯔꯛꯑꯦ, "ꯉꯁꯥꯏ ꯅꯪꯅ ꯌꯣꯠꯅ ꯃꯉꯣꯟꯗ ꯊꯤꯟꯈꯤꯕꯗꯨ, ꯌꯣꯠ ꯑꯗꯨꯗ ꯀꯔꯤꯒꯨꯝꯕ ꯀꯦꯃꯤꯀꯦꯜ ꯑꯃ ꯌꯥꯎꯔꯦ꯫ ꯑꯗꯨꯅ ꯍꯥꯏꯔꯤꯕ ꯀꯦꯃꯤꯀꯦꯜ ꯑꯁꯤꯅ ꯃꯔꯝ ꯑꯣꯏꯗꯨꯅ ꯄꯦꯔꯥꯁꯥꯏꯠꯁꯤꯡ ꯑꯁꯤ ꯃꯥꯒꯤ ꯕꯣꯗꯤꯗ ꯂꯩꯅꯤꯡꯗ꯭ꯔꯦ꯫ ꯑꯗꯨꯅ ꯃꯊꯪ ꯃꯊꯪ ꯄꯦꯔꯥꯁꯥꯏꯠꯁꯤꯡ ꯑꯗꯨ ꯕꯣꯗꯤ ꯑꯗꯨꯗꯒꯤ ꯂꯣꯏꯅ ꯊꯣꯛꯂꯛꯈ꯭ꯔꯦ꯫ ꯂꯥꯁꯇ ꯃꯍꯥꯛꯀꯤ ꯕꯣꯗꯤ ꯑꯗꯨ ꯁꯔꯨ ꯄꯣꯂꯥꯡꯒꯤ ꯇꯥꯏꯞꯇ ꯇꯧꯔꯦ꯫ ꯑꯗꯨꯕꯨ ꯁꯤꯟꯖꯤꯅ ꯊꯥꯡꯒꯠꯇꯨꯅ ꯆꯥꯛꯂꯤꯕ ꯃꯩ ꯑꯗꯨꯒꯤ ꯃꯊꯛꯇ ꯊꯥꯗꯔꯛꯇꯨꯅ ꯐꯥꯏꯅꯦꯜꯂꯤ ꯃꯗꯨ ꯍꯥꯠꯈꯤꯔꯝꯃꯤ꯫ ꯑꯗꯨꯒꯤ ꯃꯇꯨꯡ ꯊꯥ ꯈꯔ ꯂꯩꯔꯕ ꯃꯇꯨꯡꯗ ꯂꯣꯏꯅ ꯅꯣꯔꯃꯦꯜ ꯑꯣꯏꯈ꯭ꯔꯦ꯫ ꯃꯤꯀꯤꯅ ꯁꯤꯟꯖꯤꯗ ꯍꯥꯏꯔꯝꯃꯤ, "ꯍꯧꯖꯤꯛ ꯄꯦꯔꯥꯁꯥꯏꯠ ꯑꯃ ꯐꯥꯎꯕ ꯂꯩꯇ꯭ꯔꯦ, ꯑꯗꯨꯅ ꯏꯕꯥꯅꯤ ꯑꯁꯤꯁꯨ ꯄꯨꯟꯅ ꯂꯩꯇꯕꯅ ꯐꯔꯅꯤ" ꯍꯥꯏꯔꯝꯃꯤ꯫ ꯑꯗꯨꯕꯨ ꯁꯤꯟꯖꯤꯅ ꯋꯥ ꯑꯗꯨꯗ ꯌꯥꯔꯝꯗꯦ꯫ ꯑꯗꯨꯗ ꯃꯤꯀꯤꯅ ꯃꯁꯥ ꯃꯊꯟꯇ ꯃꯥꯡꯖꯔꯝꯃꯤ꯫ ꯑꯗꯨꯒꯤ ꯃꯇꯨꯡꯗ ꯁꯤꯟꯖꯤꯅ ꯃꯥꯒꯤ ꯃꯈꯨꯠ ꯑꯗꯨ ꯍꯥꯟꯅꯒꯤ ꯑꯗꯨꯝꯅ ꯅꯣꯔꯃꯦꯜꯗ ꯇꯧꯈ꯭ꯔꯦ꯫ ꯑꯗꯨꯕꯨ ꯃꯥꯅ ꯃꯊ꯭ꯋꯥꯏ ꯌꯥꯝꯅ ꯅꯨꯡꯉꯥꯏꯇꯅ ꯃꯤꯀꯤꯕꯨ ꯅꯤꯡꯁꯤꯡꯂꯝꯃꯤ꯫ ꯍꯧꯖꯤꯛ ꯃꯇꯝ ꯀꯌꯥ ꯑꯃ ꯍꯧꯈ꯭ꯔꯦ꯫ ꯁꯤꯟꯖꯤ ꯑꯃꯗꯤ ꯃꯥꯒꯤ ꯐ꯭ꯔꯦꯟ ꯑꯁꯤ ꯌꯥꯝ ꯅꯨꯡꯉꯥꯏꯅ ꯄꯨꯟꯁꯤ ꯑꯃ ꯍꯤꯡꯂꯝꯃꯤ꯫ ꯑꯗꯨꯗ ꯅꯣꯡꯃ ꯃꯈꯣꯏ ꯑꯅꯤꯅ ꯇꯤꯆꯔꯒꯤ ꯑꯉꯥꯡ ꯑꯗꯨꯁꯨ ꯎꯅꯕ ꯆꯠꯂꯝꯃꯤ꯫ ꯑꯗꯨꯗ ꯅꯣꯡꯃ ꯏꯈꯪ ꯈꯪꯍꯧꯗꯅ ꯉꯁꯥꯏ ꯁꯤꯔꯤꯌꯦꯜ ꯀꯤꯂꯔ ꯑꯗꯨ ꯂꯥꯛꯇꯨꯅ ꯁꯤꯟꯖꯤꯒꯤ ꯐ꯭ꯔꯦꯟ ꯑꯗꯨꯕꯨ ꯀꯤꯗꯅꯦꯞ ꯇꯧꯔꯝꯃꯤ꯫ ꯑꯗꯨꯒ ꯃꯥꯒꯤ ꯃꯅꯥꯀꯣꯡꯗ ꯍꯥꯏꯔꯝꯃꯤ, "ꯑꯁꯦꯡꯕ ꯃꯣꯟꯁꯇꯔ ꯑꯁꯤꯗꯤ ꯃꯤꯅꯤ" ꯍꯥꯏꯅ꯫ ꯑꯗꯨꯗ ꯁꯤꯟꯖꯤꯒꯤ ꯐ꯭ꯔꯦꯟ ꯑꯗꯨꯅ ꯍꯥꯏꯔꯝꯃꯤ, "ꯑꯁꯦꯡꯕ ꯃꯣꯟꯁꯇꯔꯁꯦ ꯑꯇꯩ ꯀꯅꯥꯁꯨ ꯅꯠꯇꯦ, ꯅꯪꯅꯤ" ꯍꯥꯏꯔꯝꯃꯤ꯫ ꯑꯗꯨꯗ ꯃꯍꯥꯛꯄꯨ ꯗꯣꯂꯥꯟ ꯃꯊꯛ ꯑꯗꯨꯗꯒꯤ ꯂꯪꯊꯔꯝꯃꯤ꯫ ꯑꯗꯨꯗ ꯁꯤꯟꯖꯤꯅ ꯃꯍꯥꯛꯄꯨ ꯀꯟꯅꯕꯒꯤꯗꯃꯛꯇ ꯀꯟꯅ ꯆꯦꯜꯂꯛꯇꯨꯅ ꯃꯥꯒꯤ ꯃꯈꯨꯠ ꯑꯗꯨ ꯇꯤꯡꯊꯣꯛꯇꯨꯅ ꯃꯥꯒꯤ ꯐ꯭ꯔꯦꯟ ꯑꯗꯨꯕꯨ ꯀꯜꯂꯝꯃꯤ꯫ ꯑꯗꯨꯒ ꯃꯇꯝ ꯑꯗꯨꯗ ꯃꯍꯥꯛꯅ ꯃꯤꯀꯤꯕꯨ ꯃꯍꯥꯛꯀꯤ ꯃꯁꯥꯒꯤ ꯃꯅꯨꯡꯗ ꯐꯤꯜ ꯇꯧꯔꯝꯃꯤ꯫ ꯑꯁꯨꯝꯅ ꯐꯤꯜꯝ ꯑꯁꯤ ꯃꯇꯥꯡ ꯑꯁꯤꯗ ꯂꯣꯏꯈꯤꯔꯝꯃꯤ꯫ Thank you. ꯃꯁꯤꯗ ꯃꯤꯠꯌꯦꯡ ꯇꯥꯕꯤꯔꯤꯕꯁꯤꯡꯅ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯑꯃꯃꯝꯇꯪ ꯅꯝꯕꯤꯔꯝꯗꯨꯅ ꯁꯄꯣꯔꯠ ꯇꯧꯕꯤꯌꯨ ꯍꯥꯏꯅ ꯍꯥꯏꯖꯔꯤ꯫